ꯏꯃꯦꯖ ꯄꯥꯎꯗ ꯃꯤꯠꯌꯦꯡ ꯇꯥꯕꯤꯔꯤꯕꯁꯤꯡꯕꯨ ꯌꯨꯝꯅꯥꯝ ꯑꯅꯨꯔꯥꯙꯥ ꯗꯦꯕꯤꯅ ꯏꯀꯣꯟꯅꯅ ꯈꯨꯔꯨꯝꯖꯔꯤ꯫ ꯍꯧꯖꯤꯛ ꯃꯔꯨꯑꯣꯏꯕ ꯄꯥꯎꯗ꯫ ꯃꯅꯤꯄꯨꯔꯒꯤ ꯇꯣꯉꯥꯟ ꯇꯣꯉꯥꯟꯕ ꯃꯔꯨꯑꯣꯏꯕ ꯇꯨꯔꯦꯜꯁꯤꯡꯒꯤ ꯏꯁꯤꯡꯒꯤ ꯏꯃꯥꯏ ꯈꯨꯗꯣꯡꯊꯤꯅꯤꯡꯉꯥꯏ ꯑꯣꯏꯕ ꯃꯑꯣꯡꯗ ꯆꯦꯜꯂꯦ꯫ ꯏꯝꯐꯥꯜꯒꯤ ꯃꯐꯝ ꯀꯌꯥꯗ ꯏꯁꯤꯡ ꯊꯨꯝꯖꯤꯟꯈ꯭ꯔꯦ꯫ ꯅꯨꯃꯤꯠ ꯅꯤꯅꯤꯒꯤ ꯑꯣꯏꯕ India Toward $7 Trillion Economy by 2030 ꯍꯥꯏꯕ ꯍꯤꯔꯝꯗ ꯁꯦꯃꯤꯅꯥꯔ ꯄꯥꯡꯊꯣꯛꯈ꯭ꯔꯦ꯫ ꯀꯣꯀꯣꯃꯤ ꯑꯃꯗꯤ UNCꯅ ꯃꯅꯤꯄꯨꯔꯗ NRC ꯑꯊꯨꯕꯗ ꯆꯠꯅꯍꯟꯅꯕ ꯒꯕꯔꯅꯔꯒꯤ ꯈꯨꯠꯊꯥꯡꯗ ꯄ꯭ꯔꯥꯏꯝ ꯃꯤꯅꯤꯁꯇꯔꯗ ꯃꯦꯃꯣꯔꯦꯟꯗꯝ ꯄꯤꯁꯤꯟꯈ꯭ꯔꯦ꯫ ꯂꯣꯏꯅꯅ ꯎꯠꯇꯔ ꯄ꯭ꯔꯗꯦꯁꯀꯤ ꯍꯥꯊꯔꯥꯁ ꯗꯤꯁꯇ꯭ꯔꯤꯛꯇ ꯃꯤꯌꯥꯝ ꯅꯥꯁꯤꯟꯅꯕꯒꯤ ꯊꯧꯗꯣꯛꯇ ꯃꯤꯑꯣꯏ 60 ꯔꯣꯝ ꯁꯤꯈ꯭ꯔꯦ꯫ ꯍꯧꯖꯤꯛ ꯄꯥꯎ ꯁꯟꯗꯣꯛꯅ ꯄꯤꯖꯔꯤ꯫ ꯍꯧꯈꯤꯕ ꯅꯨꯃꯤꯠ ꯈꯔꯅꯤ ꯑꯁꯤꯗ ꯅꯣꯡ ꯂꯦꯞꯇꯅ ꯆꯨꯕꯅ ꯃꯔꯝ ꯑꯣꯏꯔꯒ ꯃꯅꯤꯄꯨꯔꯒꯤ ꯇꯣꯉꯥꯟ ꯇꯣꯉꯥꯟꯕ ꯃꯔꯨꯑꯣꯏꯕ ꯇꯨꯔꯦꯜꯒꯤ ꯏꯃꯥꯏꯁꯤꯡ ꯈꯨꯗꯣꯡꯊꯤꯅꯤꯡꯉꯥꯏ ꯑꯣꯏꯕ ꯃꯑꯣꯡꯗ ꯆꯦꯟꯕꯗ ꯅꯠꯇꯅ ꯃꯐꯝ ꯀꯌꯥꯗ ꯇꯨꯔꯦꯜ ꯇꯣꯔꯕꯥꯟꯗꯒꯤ ꯏꯁꯤꯡ ꯄꯥꯊꯣꯛꯄꯅ ꯃꯔꯝ ꯑꯣꯏꯔꯒ ꯏꯁꯤꯡ ꯊꯨꯝꯖꯤꯜꯂꯛꯄ ꯍꯧꯔꯦ꯫ ꯏꯝꯐꯥꯜ ꯇꯨꯔꯦꯜ, ꯏꯔꯤꯜ ꯇꯨꯔꯦꯜ ꯑꯃꯗꯤ ꯅꯝꯕꯨꯜ ꯇꯨꯔꯦꯜꯒꯤ ꯏꯃꯥꯏꯒꯤ ꯏꯁꯤꯡ ꯄꯥꯅ ꯆꯦꯜꯂꯦ꯫ ꯃꯈꯥ ꯇꯥꯅ ꯂꯦꯞꯇꯅ ꯅꯣꯡ ꯆꯨꯔꯛꯂꯕꯗꯤ ꯏꯆꯥꯎ ꯊꯣꯛꯄꯒꯤ ꯃꯤꯄꯥꯏꯅꯕ ꯐꯥꯎꯅꯕꯅ ꯃꯔꯝ ꯑꯣꯏꯔꯒ ꯃꯐꯝ ꯃꯐꯝꯁꯤꯡꯗ ꯆꯦꯛꯁꯤꯟ ꯊꯧꯔꯥꯡ ꯂꯧꯈꯠꯅꯔꯦ꯫ ꯏꯝꯐꯥꯜ ꯃꯌꯣꯟꯒꯤ ꯊꯪꯒꯥꯜ ꯕꯖꯥꯔ, ꯆꯦꯔꯥꯞꯀꯣꯟꯅꯆꯤꯡꯕ ꯃꯐꯝꯁꯤꯡ ꯏꯁꯤꯡ ꯊꯨꯝꯕ ꯍꯧꯔꯛꯂꯦ꯫ ꯏꯝꯐꯥꯜ ꯏꯁꯀꯤ ꯇꯣꯉꯥꯟ ꯇꯣꯉꯥꯟꯕ ꯃꯐꯝ, ꯃꯔꯨꯑꯣꯏꯅ ꯃꯍꯥꯕꯂꯤ, ꯅ꯭ꯌꯨ ꯆꯦꯛꯀꯣꯟ, ꯍꯥꯇꯥꯅꯆꯤꯡꯕ ꯃꯐꯝꯁꯤꯡꯒꯤ ꯇꯣꯔꯕꯥꯟꯁꯤꯡ ꯏꯃꯥꯏꯒ ꯆꯞ ꯃꯥꯟꯅꯅ ꯆꯦꯜꯂꯛꯄ ꯑꯃꯗꯤ ꯄꯥꯊꯣꯔꯛꯄꯅ ꯃꯔꯝ ꯑꯣꯏꯔꯒ ꯀꯣꯅꯨꯡ ꯃꯃꯥꯡ ꯏꯁꯤꯡ ꯊꯨꯝꯂꯦ꯫ ꯑꯣꯏꯔꯛꯂꯤꯕ ꯐꯤꯕꯝꯁꯤꯡꯒꯤ ꯏꯝꯐꯥꯜ ꯏꯁꯀꯤ SP K Meghachandra, ꯄꯣꯔꯣꯝꯄꯥꯠꯀꯤ SDO ꯌꯥꯎꯅ ꯂꯩꯉꯥꯛꯀꯤ ꯃꯀꯣꯛ ꯊꯣꯡꯕ ꯑꯣꯐꯤꯁꯤꯌꯦꯜꯁꯤꯡꯅ ꯌꯦꯡꯁꯤꯟꯈꯤ꯫ ꯁꯦꯛꯃꯥꯏ ꯗꯥꯝꯒꯤ ꯏꯁꯤꯡ ꯏꯃꯥꯏ ꯁꯥꯐꯨ ꯀꯟꯅ ꯆꯦꯜꯂꯛꯄꯅ ꯃꯔꯝ ꯑꯣꯏꯔꯒ ꯗꯥꯝ ꯑꯁꯤꯒꯤ ꯃꯈꯥ ꯊꯪꯕ ꯃꯍꯥꯔꯕꯤ ꯈꯣꯜ ꯆꯠꯐꯝ ꯂꯝꯕꯤ ꯅꯤꯡꯈꯥꯏꯈ꯭ꯔꯦ꯫ ꯏꯝꯐꯥꯜ ꯇꯨꯔꯦꯜꯒꯤ ꯇꯣꯔꯕꯥꯟꯗ ꯑꯌꯥꯝꯕ ꯏꯁꯤꯡꯒꯤ ꯏꯃꯥꯏ ꯄꯥꯅ ꯆꯦꯜꯂꯛꯄꯅ ꯇꯣꯉꯥꯟ ꯇꯣꯉꯥꯟꯕ ꯃꯐꯝꯁꯤꯡꯗ ꯏꯁꯤꯡ ꯄꯥꯁꯤꯜꯂꯛꯄ ꯂꯦꯞꯇ꯭ꯔꯤ꯫ ꯀꯥ ꯍꯦꯟꯅ ꯈꯨꯗꯣꯡꯊꯤꯕ ꯊꯣꯛꯇꯅꯕ ꯃꯐꯝ ꯃꯐꯝꯒꯤ ꯃꯤꯌꯥꯝꯅ ꯄꯥꯔꯛꯂꯤꯕ ꯏꯁꯤꯡ ꯃꯦꯟꯅꯅꯕ ꯑꯉꯝꯕ ꯊꯥꯛꯇ ꯍꯣꯠꯅꯔꯤ꯫ ꯅꯥꯀꯜ ꯑꯃꯗ ꯂꯩꯉꯥꯛꯅ ꯑꯣꯏꯔꯛꯂꯤꯕ ꯐꯤꯕꯝ ꯑꯁꯤꯗ ꯆꯦꯛꯁꯤꯟ ꯊꯧꯔꯥꯡ ꯂꯧꯈꯠꯅꯕ ꯑꯃꯗꯤ ꯈꯨꯗꯣꯡꯊꯤꯕ ꯊꯣꯛꯄꯅꯆꯤꯡꯕꯗ ꯃꯔꯤ ꯂꯩꯅꯕꯗ ꯄꯥꯎ ꯄꯤꯔꯛꯅꯕ ꯈꯪꯍꯟꯈꯤꯕ ꯂꯩꯈ꯭ꯔꯦ꯫ ꯂꯣꯏꯅꯅ ꯏꯟꯗꯤꯌꯥ ꯃꯦꯇꯤꯑꯣꯔꯣꯂꯣꯖꯤ ꯗꯤꯄꯥꯔꯠꯃꯦꯟꯠꯅ ꯃꯅꯤꯄꯨꯔ ꯌꯥꯎꯅ ꯅꯣꯔꯊ ꯏꯁꯇ ꯃꯈꯥ ꯇꯥꯅ ꯅꯨꯃꯤꯠ 5ꯅꯤꯔꯣꯝ ꯑꯀꯟꯕ ꯅꯣꯡ ꯆꯨꯔꯕ ꯌꯥꯏ ꯍꯥꯏꯅ ꯈꯪꯍꯟꯈꯤꯕꯁꯨ ꯂꯩꯈ꯭ꯔꯕꯅꯤ꯫ ꯏꯝꯐꯥꯜꯒꯤ ꯃꯐꯝ ꯈꯔꯗ ꯇꯨꯔꯦꯟ ꯇꯣꯔꯕꯥꯟ ꯅꯤꯡꯈꯥꯏꯔꯛꯄ ꯑꯃꯗꯤ ꯇꯨꯔꯦꯟꯒꯤ ꯏꯁꯤꯡ ꯏꯃꯥꯏꯅ ꯍꯦꯟꯒꯠꯂꯛꯄꯗꯒꯤ ꯇꯣꯔꯕꯥꯟ ꯅꯛꯅ ꯈꯨꯟꯗꯥꯕ ꯈꯨꯟꯁꯤꯡ ꯃꯤꯄꯥꯏꯕ ꯄꯣꯛꯅꯔꯦ ꯑꯃꯗꯤ ꯈꯨꯗꯣꯡꯊꯤꯕ ꯅꯪꯗꯕ ꯃꯐꯝꯁꯤꯡ ꯏꯝꯐꯥꯜ ꯏꯁ ꯅꯪꯒꯗꯕ ꯃꯐꯝꯁꯤꯡ ꯏꯝꯐꯥꯜ ꯏꯁ ꯗꯤꯁꯇ꯭ꯔꯤꯛ ꯀꯃꯤꯁꯅꯔ Kh ꯗꯥꯏꯅꯥꯅ ꯆꯠꯇꯨꯅ ꯌꯦꯡꯁꯤꯟꯈ꯭ꯔꯦ꯫ ꯌꯦꯡꯁꯤꯟ ꯈꯣꯡꯆꯠ ꯑꯗꯨꯒꯤ ꯃꯅꯨꯡ ꯆꯟꯅ ꯏꯝꯐꯥꯜ ꯏꯁ ꯗꯤꯁꯇ꯭ꯔꯤꯛꯀꯤ ꯃꯅꯨꯡ ꯆꯟꯕ ꯃꯍꯥꯕꯂꯤꯒꯤ ꯃꯐꯝꯁꯤꯡꯗ ꯇꯨꯔꯦꯟ ꯏꯃꯥꯏꯗꯒꯤ ꯏꯁꯤꯡ ꯌꯨꯝꯂꯛꯇ ꯆꯦꯟꯁꯤꯟꯕ ꯍꯧꯔꯛꯈꯤꯕ ꯑꯗꯨꯒ ꯃꯔꯤ ꯂꯩꯅꯅ DC Kh ꯗꯥꯏꯅꯥꯅ ꯐꯣꯡꯗꯣꯔꯛꯄꯗ ꯏꯁꯤꯡ ꯏꯆꯥꯎꯅ ꯑꯋꯥꯕ ꯀꯌꯥ ꯃꯥꯌꯣꯛꯅꯒꯗꯧꯔꯤꯕ ꯑꯁꯤ ꯃꯥꯡꯖꯧꯅꯅ ꯃꯐꯝ ꯑꯗꯨꯗ ꯂꯧꯈꯠꯄ ꯌꯥꯕ ꯆꯦꯛꯁꯤꯟ ꯊꯧꯔꯥꯡ ꯂꯧꯈꯠꯅꯕ ꯀꯟꯅ ꯍꯣꯠꯅꯔꯤ꯫ ꯑꯗꯨꯝ ꯑꯣꯏꯅꯃꯛ, ꯏꯁꯤꯡ ꯊꯤꯡꯅꯅꯕ ꯍꯣꯠꯅꯕꯗ ꯃꯐꯝ ꯑꯗꯨꯒꯤ ꯃꯤꯑꯣꯏꯁꯤꯡꯅꯁꯨ ꯑꯉꯝꯕ ꯊꯥꯛꯇ ꯃꯇꯦꯡ ꯄꯥꯡꯂꯤ꯫ ꯃꯁꯤꯗ ꯅꯠꯇꯅ ꯏꯁꯤꯡ ꯏꯆꯥꯎꯅ ꯑꯋꯥꯕ ꯊꯣꯛꯂꯕ ꯌꯥꯕ ꯃꯐꯝꯁꯤꯡꯒꯤ ꯁꯥꯐꯕ ꯃꯐꯝꯗ ꯊꯝꯅꯅꯕ ꯔꯤꯂꯤꯐ ꯀꯦꯝꯞ ꯀꯌꯥꯁꯨ ꯍꯥꯡꯗꯣꯛꯇꯨꯅ ꯂꯩꯔꯦ ꯍꯥꯏꯕ ꯋꯥꯐꯝ ꯐꯣꯡꯗꯣꯛꯈꯤ꯫ On top of that, where overflow is taking place because of the non-stop rain in Kangpokpi districts, etc., the overflow of river is taking place here. For that, the local volunteers, with the help of the local volunteers, police authorities and other government authorities, we are taking up this river bunding work also. And on top of that, we have already made arrangements in case of, you know, requirement for any relief camp and all that. So we have made arrangements for that. ꯀꯛꯆꯤꯡ ꯗꯤꯁꯇ꯭ꯔꯤꯛꯀꯤ CDO unit ꯀꯛꯆꯤꯡꯅ ꯂꯨꯆꯤꯡꯂꯒ ꯋꯥꯏꯈꯣꯡ ꯄꯨꯂꯤꯁ ꯁ꯭ꯇꯦꯁꯟꯒꯤ ꯇꯤꯝ ꯑꯃꯗꯤ ꯑꯦꯀꯣꯏ 126 ꯕꯦꯇꯥꯂꯤꯌꯟ BSFꯀꯤ ꯑꯄꯨꯟꯕ ꯁꯦꯀ꯭ꯌꯨꯔꯤꯇꯤ ꯄꯔꯁꯅꯦꯜꯁꯤꯡ ꯌꯥꯎꯕ ꯇꯤꯝꯅ ꯉꯁꯤ ꯂꯥꯡꯃꯩꯗꯣꯡ ꯂꯥꯏꯃꯅꯥꯏ ꯑꯦꯔꯤꯌꯥꯗ ꯊꯤꯕ ꯍꯨꯝꯕꯒꯤ ꯑꯣꯄꯔꯦꯁꯟ ꯆꯠꯊꯈ꯭ꯔꯦ꯫ ꯑꯣꯄꯔꯦꯁꯟ ꯑꯗꯨꯗ ꯂꯥꯏꯃꯅꯥꯏ ꯂꯥꯏꯃꯊꯣꯟ ꯆꯤꯡ ꯑꯦꯔꯤꯌꯥꯗ ꯈꯨꯠꯁꯨ ꯈꯨꯠꯂꯥꯏꯁꯤꯡ ꯐꯥꯒꯠꯄ ꯉꯝꯈ꯭ꯔꯦ꯫ ꯉꯁꯤ ꯐꯥꯒꯠꯈꯤꯕ ꯈꯨꯠꯁꯨ ꯈꯨꯠꯂꯥꯏꯁꯤꯡ ꯑꯗꯨꯗꯤ ꯔꯦꯖꯤꯁꯇ꯭ꯔꯦꯁꯟ ꯅꯝꯕꯔ ꯌꯥꯎꯗꯕ AK-56 rifle ꯑꯃ, ꯑꯍꯥꯡꯕ ꯃꯦꯒꯥꯖꯤꯟ ꯑꯃ, ꯕꯥꯎꯐꯦꯡ ꯋꯥꯀꯤ ꯇꯣꯀꯤ ꯑꯃ, .36 HE hand grenade ꯑꯃ, ꯆꯥꯏꯅꯤꯁꯅ ꯁꯥꯕ ꯍꯦꯟ ꯒ꯭ꯔꯦꯅꯦꯗ ꯑꯅꯤ, ꯇ꯭ꯌꯨꯕ ꯂꯣꯟꯆꯤꯡ 1A ꯑꯃ, ꯑꯍꯥꯡꯕ ꯀꯥꯔꯇ꯭ꯔꯤꯖ ꯃꯔꯤ, ꯕꯨꯂꯦꯠ ꯄ꯭ꯔꯨꯐ ꯚꯦꯁ ꯑꯅꯤ ꯑꯃꯗꯤ ꯗꯦꯇꯣꯅꯦꯇꯔ 12ꯅꯤ꯫ ꯈꯨꯠꯁꯨ ꯈꯨꯠꯂꯥꯏ ꯐꯥꯒꯠꯈꯤꯕ ꯑꯁꯤꯒ ꯃꯔꯤ ꯂꯩꯅꯅ ꯋꯥꯏꯈꯣꯡ ꯄꯨꯂꯤꯁ ꯁ꯭ꯇꯦꯁꯟꯅ ꯀꯦꯁ ꯑꯃ ꯂꯧꯈꯠꯇꯨꯅ ꯊꯤꯖꯤꯟꯕ ꯍꯧꯔꯦ ꯍꯥꯏꯔꯤ꯫ ꯃꯅꯤꯄꯨꯔ ꯁ꯭ꯇꯦꯠ ꯑꯥꯔꯀꯥꯏꯚꯁꯀꯤ ꯗꯤꯄꯨꯇꯤ ꯗꯤꯔꯦꯛꯇꯔ ꯑꯃꯁꯨꯡ Department of Art and Culture, Government of ꯃꯅꯤꯄꯨꯔꯒꯤ ꯗꯤꯔꯦꯛꯇꯔꯒꯤ ꯐꯝꯁꯨ ꯄꯨꯔꯝꯕꯤ ꯗꯣꯛꯇꯔ ꯈꯨꯃꯥꯂꯝꯕꯝ ꯁꯣꯔꯣꯖꯤꯅꯤ ꯗꯦꯕꯤꯅ ꯉꯁꯤ ꯖꯨꯂꯥꯏꯒꯤ ꯇꯥꯡ 2 ꯂꯩꯕꯥꯛꯄꯣꯛꯄ ꯅꯨꯃꯤꯠꯀꯤ ꯑꯌꯨꯛꯇ ꯃꯁꯥꯒꯤ ꯑꯅꯥꯕ ꯑꯃꯅ ꯃꯔꯝ ꯑꯣꯏꯔꯒ ꯂꯩꯈꯤꯗꯕꯗ ꯄꯤꯄꯜꯁ ꯃ꯭ꯌꯨꯖꯤꯌꯝ ꯀꯛꯆꯤꯡꯒꯤ ꯃꯥꯏꯀꯩꯗꯒꯤ ꯑꯋꯥꯕ ꯐꯣꯡꯗꯣꯔꯛꯂꯤ꯫ KH Sarojini ꯀꯛꯆꯤꯡ ꯇꯨꯔꯦꯜ ꯋꯥꯡꯃ ꯀ꯭ꯂꯕ ꯄꯔꯦꯡꯗ ꯂꯩꯕ ꯍꯥꯟꯅꯒꯤ ꯀꯛꯆꯤꯡ ꯑꯁꯦꯝꯕ꯭ꯂꯤ ꯀꯟꯁꯇꯤꯇ꯭ꯋꯦꯟꯁꯤꯒꯤ MLA Y ꯁꯨꯔꯖꯟꯗꯒꯤ ꯂꯣꯏꯅꯕꯤꯅꯤ꯫ ꯃꯍꯥꯛꯅ ꯑꯥꯔꯠ ꯑꯦꯟ ꯀꯜꯆꯔ ꯗꯤꯄꯥꯔꯠꯃꯦꯟꯠꯀꯤ ꯗꯤꯔꯦꯛꯇꯔ ꯑꯣꯏꯔꯤꯉꯩꯗ ꯀꯛꯆꯤꯡ ꯃꯅꯥꯎꯆꯤꯡꯗ ꯂꯩꯕ ꯋꯥꯡꯈꯩ ꯃꯩꯔꯥꯕ ꯄꯣꯏꯂꯥꯒꯤ ꯈꯨꯕꯝ ꯁꯦꯝꯒꯠ ꯁꯥꯒꯠꯄꯗ ꯑꯆꯧꯕ ꯊꯧꯗꯥꯡ ꯂꯧꯔꯝꯕꯇ ꯅꯠꯇꯅ ꯄꯤꯄꯜꯁ ꯃ꯭ꯌꯨꯖꯤꯌꯝ ꯀꯛꯆꯤꯡꯒꯤ ꯊꯕꯛ ꯊꯧꯔꯝ ꯀꯌꯥꯗꯁꯨ ꯑꯆꯧꯕ ꯊꯧꯗꯥꯡ ꯂꯧꯔꯝꯕꯤ ꯃꯤꯁꯛ ꯑꯃꯅꯤ꯫ ꯃꯍꯥꯛꯅ ꯂꯩꯈꯤꯗꯕꯁꯤ ꯂꯝꯗꯝꯁꯤꯒꯤ ꯑꯆꯧꯕ ꯃꯦꯟꯈꯠꯄ ꯉꯝꯂꯔꯣꯏꯗꯕ ꯃꯥꯡꯖꯕ ꯑꯃꯅꯤ ꯍꯥꯏꯅ ꯄꯤꯄꯜꯁ ꯃ꯭ꯌꯨꯖꯤꯌꯝ ꯀꯛꯆꯤꯡꯒꯤ ꯁꯦꯀ꯭ꯔꯦꯇꯔꯤꯒꯤ ꯆꯦꯔꯣꯜ ꯑꯃꯗ ꯍꯥꯏꯔꯤ꯫ ꯃꯍꯥꯛ ꯃꯁꯥꯒꯤ ꯆꯍꯤ 74 ꯁꯨꯈ꯭ꯔꯦ꯫ North East India Commerce and Management Association, NEICMAꯒꯤ ꯅꯤꯄꯥꯟꯁꯨꯕ ꯑꯦꯅꯨꯋꯦꯜ ꯀꯟꯐꯔꯦꯟꯁꯀꯤ ꯊꯧꯔꯝꯒ ꯃꯔꯤ ꯂꯩꯅꯅ ꯅꯨꯃꯤꯠ ꯅꯤꯅꯤꯒꯤ ꯑꯣꯏꯕ India Toward a $7 Trillion Economy by 2030 ꯍꯥꯏꯕ ꯍꯤꯔꯝꯗ ꯏꯟꯇꯔꯅꯦꯁꯅꯦꯜ ꯁꯦꯃꯤꯅꯥꯔ ꯑꯃ ꯃꯅꯤꯄꯨꯔ ꯌꯨꯅꯤꯚꯔꯁꯤꯇꯤꯒꯤ Department of Commerce, Association of Commerce Alumni ꯑꯃꯗꯤ NEICMAꯒ ꯄꯨꯟꯅ ꯁꯤꯟꯗꯨꯅ ꯃꯅꯤꯄꯨꯔ ꯌꯨꯅꯤꯚꯔꯁꯤꯇꯤꯒꯤ ꯀꯣꯔꯠ ꯍꯣꯜꯗ ꯄꯥꯡꯊꯣꯛꯈ꯭ꯔꯦ꯫ ꯊꯧꯔꯝ ꯑꯗꯨꯗ ꯃꯅꯤꯄꯨꯔꯒꯤ ꯒꯚꯔꯅꯔ ꯑꯅꯨꯁꯨꯏꯌꯥ ꯎꯏꯀꯦꯅ ꯆꯤꯐ ꯒꯦꯁ, ꯃꯅꯤꯄꯨꯔ ꯌꯨꯅꯤꯚꯔꯁꯤꯇꯤꯒꯤ ꯚꯥꯏꯁ ꯆꯥꯟꯁꯦꯂꯔ ꯄ꯭ꯔꯣꯐꯦꯁꯔ N ꯂꯣꯀꯦꯟꯗ꯭ꯔ ꯁ꯭ꯄꯦꯁꯤꯌꯦꯜ ꯒꯦꯁ, ꯒꯨꯔꯨ ꯘꯥꯁꯤꯗꯥꯁ ꯕꯤꯁ꯭ꯋꯕꯤꯗ꯭ꯌꯥꯂꯌ ꯕꯤꯂꯥꯁꯄꯨꯔꯒꯤ ꯚꯥꯏꯁ ꯆꯥꯟꯁꯦꯂꯔ ꯄ꯭ꯔꯣꯐꯦꯁꯔ ꯑꯂꯣꯛ ꯀꯨꯃꯥꯔ ꯆꯀ꯭ꯔꯋꯥꯜꯅ ꯀꯤꯅꯣꯠ ꯁ꯭ꯄꯤꯀꯔ, ꯃꯅꯤꯄꯨꯔ ꯌꯨꯅꯤꯚꯔꯁꯤꯇꯤꯒꯤ ꯁ꯭ꯀꯨꯜ ꯑꯣꯐ ꯁꯣꯁꯤꯌꯦꯜ ꯁꯥꯏꯟꯁꯀꯤ ꯗꯤꯟ ꯄ꯭ꯔꯣꯐꯦꯁꯔ TH Purnima, ꯌꯥꯃꯥꯒꯨꯆꯤ ꯌꯨꯅꯤꯚꯔꯁꯤꯇꯤ ꯌꯣꯁꯤꯗꯥ, ꯖꯄꯥꯟꯒꯤ ꯄ꯭ꯔꯣꯐꯦꯁꯔ ꯑꯁꯥꯃꯤꯖꯨ ꯃꯨꯅꯦꯍꯤꯀꯣ ꯑꯃꯗꯤ ꯌꯨꯅꯤꯒ꯭ꯂꯣꯕ ꯀꯣꯂꯦꯖ ꯅꯦꯄꯥꯜꯒꯤ ꯑꯦꯀꯥꯗꯃꯤꯛ ꯗꯤꯔꯦꯛꯇꯔ ꯄ꯭ꯔꯣꯐꯦꯁꯔ ꯔꯥꯙꯦꯁ꯭ꯌꯥꯝ ꯄ꯭ꯔꯙꯥꯟꯅ Guest of Honour, North East India Commerce and Management Association, NEICMAꯒꯤ president professor ꯑꯃ꯭ꯔꯤꯠꯄꯥꯜ ꯁꯤꯡꯅ ꯄ꯭ꯔꯁꯤꯗꯦꯟꯠ ꯑꯣꯏꯅ ꯁꯔꯨꯛ ꯌꯥꯈꯤ꯫ ꯁꯦꯃꯤꯅꯥꯔ ꯑꯗꯨꯒ ꯃꯔꯤ ꯂꯩꯅꯅ ꯒꯚꯔꯅꯔ ꯑꯅꯨꯁꯨꯏꯌꯥ ꯎꯏꯀꯦꯅ ꯐꯣꯡꯗꯣꯔꯛꯄꯗ, ꯉꯁꯤ ꯄꯥꯡꯊꯣꯛꯂꯤꯕ ꯁꯦꯃꯤꯅꯥꯔ ꯑꯁꯤ ꯍꯧꯖꯤꯛꯀꯤ ꯃꯇꯝ ꯑꯁꯤꯒ ꯌꯥꯝꯅ ꯆꯥꯟꯅꯕ ꯑꯃꯗꯤ ꯏꯟꯈꯠꯂꯛꯂꯤꯕ ꯃꯍꯩꯔꯣꯏꯁꯤꯡꯅ ꯃꯍꯩ ꯃꯁꯤꯡ ꯅꯤꯡꯊꯤꯅ ꯇꯝꯕ ꯂꯣꯏꯔꯕ ꯃꯇꯨꯡ ꯀꯔꯤ ꯊꯧꯗꯥꯡ ꯂꯧꯗꯨꯅ ꯂꯝꯗꯝ ꯑꯁꯤꯕꯨ ꯀꯔꯝꯕ ꯃꯑꯣꯡꯗ ꯆꯥꯎꯈꯠꯄ ꯂꯝꯗꯝꯕꯨ ꯑꯣꯏꯒꯅꯤ ꯍꯥꯏꯕꯗꯨ ꯅꯤꯡꯊꯤꯅ ꯈꯪꯍꯟꯕ ꯃꯊꯧ ꯇꯥꯏ꯫ ꯂꯣꯏꯅꯅ ꯍꯧꯈꯤꯕ ꯆꯍꯤ ꯃꯦꯒꯤ ꯇꯥꯡ 3ꯗꯒꯤ ꯍꯧꯗꯨꯅ ꯉꯁꯤ ꯊꯣꯛꯂꯤꯕ ꯊꯧꯗꯣꯛ ꯑꯁꯤꯅ ꯃꯤꯆꯝ ꯃꯤꯌꯥꯝ ꯀꯌꯥ ꯑꯃꯒꯤ ꯊꯋꯥꯏ ꯊꯥꯈ꯭ꯔꯦ꯫ ꯃꯍꯩꯔꯣꯏ ꯀꯌꯥ ꯃꯈꯣꯏ ꯃꯈꯣꯏꯒꯤ ꯈꯨꯟꯁꯤꯡ ꯊꯥꯗꯣꯛꯇꯨꯅ ꯔꯤꯂꯤꯐ ꯀꯦꯝꯞꯁꯤꯡꯗ ꯆꯪꯖꯐꯝ ꯂꯧꯗꯨꯅ ꯂꯩꯔꯤ ꯑꯃꯗꯤ ꯃꯤꯑꯣꯏ 60,000 ꯍꯦꯟꯕꯅ ꯃꯌꯨꯝ ꯃꯀꯩ ꯊꯥꯗꯣꯛꯇꯨꯅ ꯔꯤꯂꯤꯐ ꯀꯦꯝꯞꯇ ꯆꯪꯖꯐꯝ ꯂꯧꯗꯨꯅ ꯁꯨꯐꯝ ꯅꯣꯝꯐꯝ ꯈꯪꯗꯅ ꯑꯋꯥꯕ ꯐꯤꯕꯝ ꯑꯃꯗ ꯂꯩꯔꯛꯄ ꯆꯍꯤ ꯑꯃ ꯍꯦꯟꯖꯤꯜꯂꯛꯂꯦ꯫ ꯑꯁꯤꯒꯨꯝꯕ ꯊꯣꯛꯍꯟꯅꯤꯡꯗꯕ ꯊꯧꯗꯣꯛ ꯑꯁꯤ ꯑꯊꯨꯕ ꯃꯇꯝꯗ ꯋꯥꯔꯣꯏꯁꯤꯟꯗ ꯑꯃ ꯄꯨꯔꯛꯇꯨꯅ ꯃꯍꯧꯁꯥꯒꯤ ꯐꯤꯕꯝꯗ ꯊꯨꯅ ꯍꯟꯖꯤꯜꯂꯛꯇꯨꯅ ꯃꯤꯌꯥꯝ ꯇꯪꯗꯨ ꯂꯩꯇꯥꯅ ꯂꯩꯕ ꯂꯝꯗꯝ ꯑꯃ ꯑꯣꯏꯔꯁꯅꯨ ꯍꯥꯏꯅꯁꯨ ꯐꯣꯡꯗꯣꯛꯈꯤ꯫ था, उसके लिए हम आगे उनके बच्चों के लिए और हमारे युवाओं के लिए विशेष तौर पर यहाँ के लोग किस तरह से आत्मनिर्भर होकर अपनी नई जिंदगी की शुरुआत कर सके। इन्हीं शब्दों के साथ आप सबका मैं बहुत बहुत स्वागत करती हूँ और बहुत शुभकामना देती हूँ कि आपका ये सेमिनार सफल हो। इन्हीं शब्दों के साथ आप सब बहुत बहुत धन्यवाद। ꯊꯥꯒꯠꯆꯔꯤ꯫ ꯃꯅꯤꯄꯨꯔꯗ ꯍꯧꯖꯤꯛ ꯇꯁꯦꯡꯕ ꯂꯥꯟ ꯍꯧꯔꯛꯀꯗꯧꯔꯕꯅꯤ꯫ ꯃꯁꯤꯗ ꯑꯩꯈꯣꯏꯅ ꯊꯦꯡꯅꯔꯨꯒꯗꯧꯔꯤꯕ ꯂꯥꯟ ꯑꯁꯤ ꯑꯩꯈꯣꯏ ꯃꯁꯦꯟꯒꯤ ꯃꯔꯛꯇ ꯊꯦꯡꯅꯒꯗꯕ ꯂꯥꯟ, ꯑꯥꯔꯃꯤꯒ ꯊꯦꯡꯅꯒꯗꯕ ꯂꯥꯟ ꯑꯃꯗꯤ ꯀꯨꯀꯤꯒ ꯊꯦꯡꯅꯒꯗꯕ ꯂꯥꯟꯅꯤ꯫ ꯃꯔꯝ ꯑꯁꯤꯅ ꯑꯩꯈꯣꯏ ꯈꯨꯗꯤꯡꯃꯛꯅ ꯍꯥꯟꯅꯗꯒꯤ ꯂꯧꯗꯨꯅ ꯂꯥꯛꯂꯤꯕ ꯊꯧꯗꯥꯡ ꯑꯁꯤ ꯍꯦꯟꯅ ꯀꯟꯁꯤꯟꯕ ꯑꯃꯗꯤ ꯆꯦꯛꯁꯤꯟꯅ ꯂꯧꯕꯒꯤ ꯃꯇꯝ ꯑꯣꯏꯔꯦ ꯍꯥꯏꯅ ꯂꯪꯁꯥꯏ ꯊꯧꯅꯥꯒꯤ ꯀꯟꯚꯦꯅꯔ ꯔꯥꯖꯤꯕ ꯈꯦꯇ꯭ꯔꯤꯅ ꯐꯣꯡꯗꯣꯛꯈ꯭ꯔꯦ꯫ ꯋꯥꯐꯝ ꯑꯁꯤ ꯉꯁꯤ ꯀꯛꯆꯤꯡ ꯈꯨꯂꯦꯟ ꯏꯕꯨꯙꯧ ꯈꯝꯂꯥꯡꯕ ꯂꯥꯏꯀꯣꯟꯗ ꯄꯥꯡꯊꯣꯛꯈꯤꯕ ꯂꯪꯁꯥꯏ ꯊꯧꯅꯥ ꯃꯅꯤꯄꯨꯔ ꯍꯧꯗꯣꯛꯈꯤꯕ ꯆꯍꯤ ꯑꯃ ꯃꯄꯨꯡ ꯐꯥꯔꯛꯄꯒꯤ ꯃꯄꯣꯛ ꯀꯨꯝꯑꯣꯟ ꯊꯧꯔꯝꯗ ꯐꯣꯡꯗꯣꯛꯈꯤꯕꯅꯤ꯫ ꯏꯕꯨꯙꯧ ꯈꯝꯂꯥꯡꯕꯒꯤ ꯃꯐꯝꯗ ꯌꯥꯏꯐ ꯊꯧꯅꯤꯖꯕ ꯑꯃꯗꯤ ꯃꯅꯤꯄꯨꯔꯒꯤ ꯂꯥꯟꯗ ꯑꯁꯤꯗ ꯃꯃꯥ ꯂꯩꯕꯥꯛ ꯃꯅꯤꯄꯨꯔꯒꯤꯗꯃꯛꯇ ꯊꯋꯥꯏꯅ ꯄꯣꯟꯊꯥ ꯄꯤꯈ꯭ꯔꯕ ꯑꯊꯧꯕꯁꯤꯡꯒꯤ ꯃꯐꯝꯗ ꯏꯀꯥꯏ ꯈꯨꯝꯅꯕ ꯎꯠꯄꯅ ꯃꯄꯨꯡ ꯑꯣꯏꯕ ꯊꯧꯔꯝꯁꯤꯡ ꯑꯣꯏꯗꯨꯅ ꯄꯥꯡꯊꯣꯛꯈꯤꯕ ꯉꯁꯤꯒꯤ ꯊꯧꯔꯝ ꯑꯗꯨꯗ ꯀꯟꯚꯦꯅꯔ ꯔꯥꯖꯤꯕ ꯈꯦꯇ꯭ꯔꯤꯅ ꯃꯈꯥ ꯇꯥꯅ ꯐꯣꯡꯗꯣꯛꯈꯤꯕꯗ, ꯃꯃꯥꯡ ꯆꯍꯤꯒꯤ ꯃꯦꯒꯤ ꯇꯥꯡ 3ꯗꯒꯤ ꯍꯧꯔꯛꯈꯤꯕ ꯃꯅꯤꯄꯨꯔꯒꯤ ꯂꯥꯟ ꯑꯁꯤꯗ ꯉꯁꯤ ꯐꯥꯎꯕ ꯆꯍꯤ ꯑꯃ ꯍꯦꯟꯅ ꯂꯦꯞꯇꯅ ꯀꯛꯆꯤꯡꯒꯤ ꯃꯤꯌꯥꯝꯅ ꯑꯆꯧꯕ ꯊꯧꯗꯥꯡ ꯂꯧꯗꯨꯅ ꯀꯛꯆꯤꯡ ꯂꯝꯈꯥꯏꯗ ꯑꯆꯠ ꯑꯋꯣꯛꯁꯤꯡ ꯆꯦꯛ ꯇꯧꯗꯨꯅ ꯀꯨꯀꯤꯁꯤꯡꯒꯤ ꯃꯊꯛꯇ ꯆꯤꯟꯖꯥꯛꯀꯤ ꯑꯃꯗꯤ ꯁꯦꯟꯃꯤꯠꯂꯣꯟꯒꯤ ꯂꯥꯟ ꯇꯧꯕ ꯌꯥꯎꯅ ꯁꯦꯟꯇꯔꯗ ꯐꯣꯔꯁꯁꯤꯡ ꯆꯠꯊꯣꯛ ꯆꯠꯁꯤꯟ ꯇꯧꯕꯗ ꯑꯊꯤꯡꯕ ꯊꯝꯗꯨꯅ ꯂꯥꯛꯂꯤ꯫ ꯍꯧꯖꯤꯛ ꯑꯣꯏꯔꯛꯂꯤꯕ ꯃꯅꯤꯄꯨꯔꯒꯤ ꯐꯤꯕꯝ ꯑꯁꯤꯗ ꯃꯅꯤꯄꯨꯔꯒꯤ ꯃꯐꯝ ꯈꯨꯗꯤꯡꯗ ꯃꯤꯌꯥꯝꯅ ꯁꯦꯟꯇꯔꯗ ꯐꯣꯔꯁꯁꯤꯡꯅ ꯆꯠꯊꯣꯛ ꯆꯠꯁꯤꯟ ꯇꯧꯕꯗ ꯀꯗꯥꯏꯗ ꯀꯔꯤꯒꯤꯗꯃꯛꯇ ꯆꯠꯂꯤꯕꯅꯣ ꯍꯥꯏꯅ ꯋꯥꯍꯪ ꯍꯪꯗꯨꯅ ꯊꯤꯡꯍꯧꯗ꯭ꯔꯕꯗꯤ ꯅꯣꯡꯃꯗꯤ ꯑꯩꯈꯣꯏ ꯑꯩꯈꯣꯏꯒꯤ ꯊꯣꯡꯒꯥꯟ ꯌꯧꯁꯤꯜꯂꯛꯇꯨꯅ ꯊꯣꯡꯖꯤꯟꯗ ꯁꯣꯏꯗꯅ ꯂꯦꯞꯂꯛꯂꯒꯅꯤ꯫ ꯃꯔꯝ ꯑꯁꯤꯅ ꯑꯩꯈꯣꯏ ꯈꯨꯗꯤꯡꯃꯛꯅ ꯑꯃꯠꯇ ꯑꯣꯏꯅ ꯆꯦꯛꯁꯤꯟꯅ ꯑꯃꯗꯤ ꯍꯛꯆꯤꯟꯅ ꯏꯃꯥ ꯂꯩꯕꯥꯛ ꯃꯅꯤꯄꯨꯔꯒꯤꯗꯃꯛꯇ ꯑꯩꯈꯣꯏꯅ ꯂꯧꯗꯨꯅ ꯂꯥꯛꯂꯤꯕ ꯊꯧꯗꯥꯡꯁꯤꯡ ꯑꯁꯤ ꯃꯈꯥ ꯇꯥꯅ ꯂꯧꯃꯤꯟꯅꯁꯤ ꯍꯥꯏꯅ ꯑꯄꯤꯜ ꯇꯧꯈꯤ꯫ ꯊꯤꯡꯕ ꯅꯠꯇꯕꯤꯗ ꯏꯝꯐꯥꯜ ꯂꯣꯝꯗꯒꯤꯁꯨ ꯀꯔꯤꯒꯤ ꯆꯠꯂꯤꯕꯅꯣ? ꯌꯥꯏ ꯍꯥꯏꯗꯅ ꯄꯪꯆꯠ ꯆꯠꯍꯟꯈ꯭ꯔꯒꯗꯤ ꯅꯣꯡꯃꯗꯤ ꯁꯣꯏꯗꯕꯤꯗ ꯑꯩꯈꯣꯏꯒꯤ ꯌꯨꯝꯊꯣꯡ ꯊꯣꯡꯒꯥꯟ ꯌꯧꯔꯛꯀꯅꯦꯕ꯫ ꯃꯦꯟ ꯔꯣꯗ ꯍꯥꯏꯋꯦꯗ ꯆꯠꯂꯝꯕꯗꯒꯤ ꯀꯛꯆꯤꯡ ꯕꯖꯥꯔ ꯌꯧꯔꯛꯀꯅꯤ, ꯀꯛꯆꯤꯡ ꯕꯖꯥꯔꯗꯒꯤ ꯌꯨꯝꯊꯣꯡ ꯈꯨꯗꯤꯡ ꯆꯪꯒꯦ ꯍꯥꯏꯔꯛꯀꯅꯦꯕ꯫ ꯁꯤꯗꯤ ꯃꯣꯏꯒꯤ ꯍꯧꯅ ꯂꯤꯆꯠꯅꯦꯕꯀꯣ꯫ ꯑꯗꯨꯅ ꯑꯩꯈꯣꯏ ꯌꯥꯝꯅ ꯆꯦꯛꯁꯤꯟꯅ ꯑꯩꯈꯣꯏꯅ ꯂꯧꯔꯤꯕ ꯊꯧꯗꯥꯡ ꯑꯁꯤ ꯄꯨꯟꯅ ꯂꯧꯃꯤꯟꯅꯈꯤꯁꯤ꯫ ꯉꯁꯤꯒꯤ ꯊꯧꯔꯝ ꯑꯗꯨꯗ ꯁꯔꯨꯛ ꯌꯥꯈꯤꯕ ꯍꯟꯗꯛꯇ ꯅꯧꯅ ꯍꯥꯡꯗꯣꯛꯈꯤꯕ ꯂꯪꯁꯥꯏꯊꯧꯅꯥ ꯅꯣꯡꯆꯨꯞ ꯄꯥꯅꯥꯒꯤ ꯀꯣ ꯀꯟꯚꯦꯅꯔ KH Sanjay ꯀꯨꯃꯥꯔꯅ ꯐꯣꯡꯗꯣꯔꯛꯈꯤꯕꯗ, ꯀꯨꯀꯤꯒꯤ ꯂꯥꯟ ꯑꯁꯤꯅ ꯑꯩꯈꯣꯏꯗ ꯍꯛꯊꯦꯡꯅꯅ ꯑꯃꯗꯤ ꯅꯥꯀꯣꯏꯅꯅ ꯄꯤꯔꯤꯕ ꯆꯩꯊꯦꯡꯁꯤꯡ ꯑꯁꯤꯒꯤ ꯂꯃꯟ ꯈꯖꯤꯛꯇꯪ ꯑꯣꯏꯔꯕꯁꯨ ꯁꯤꯡꯕ ꯑꯣꯏꯅ ꯂꯪꯁꯥꯏꯊꯧꯅꯥ ꯑꯃꯗꯤ ꯀꯛꯆꯤꯡꯒꯤ ꯀ꯭ꯂꯕ ꯑꯣꯔꯒꯅꯥꯏꯖꯦꯁꯟꯁꯤꯡ ꯑꯃꯗꯤ ꯃꯤꯌꯥꯝꯅ ꯃꯥꯏꯀꯩ ꯑꯁꯣꯝꯒꯤ ꯀꯨꯀꯤꯁꯤꯡꯒꯤ ꯃꯊꯛꯇ ꯄꯤꯔꯤꯕ ꯁꯦꯟꯃꯤꯠꯂꯣꯟꯒꯤ ꯆꯩꯊꯦꯡ ꯑꯁꯤ ꯌꯥꯝꯅꯃꯛ ꯃꯔꯨꯑꯣꯏꯕ ꯃꯇꯥꯡ ꯆꯥꯕ ꯈꯣꯡꯊꯥꯡꯅꯤ꯫ ꯉꯁꯤ ꯐꯥꯎꯕ ꯃꯩꯇꯩꯁꯤꯡꯅ ꯀꯨꯀꯤꯒꯤ ꯃꯊꯛꯇ ꯇꯧꯒꯦ ꯌꯥꯎꯅ ꯊꯃꯣꯏꯗꯒꯤ ꯂꯥꯟ ꯇꯧꯕ ꯂꯩꯇ꯭ꯔꯤ, ꯀꯨꯀꯤꯁꯤꯡꯅ ꯍꯧꯔꯛꯄ ꯂꯥꯟꯗ ꯈꯛꯇꯃꯛ ꯃꯥꯌꯣꯛ ꯌꯥꯗꯨꯅ ꯂꯥꯛꯂꯦ ꯐꯣꯡꯗꯣꯛꯈꯤ꯫ ꯉꯁꯤꯒꯤ ꯊꯧꯔꯝ ꯑꯗꯨꯗ ꯀꯛꯆꯤꯡꯒꯤ ꯇꯣꯉꯥꯟ ꯇꯣꯉꯥꯟꯕ CSOꯁꯤꯡ, ꯃꯩꯔꯥ ꯄꯥꯏꯕꯤꯁꯤꯡ, ꯂꯪꯁꯥꯏ ꯊꯧꯅꯥ ꯀꯛꯆꯤꯡ ꯑꯃꯗꯤ ꯂꯪꯁꯥꯏ ꯊꯧꯅꯥ ꯅꯣꯡꯆꯨꯞ ꯄꯥꯅꯥꯒꯤ ꯊꯧꯃꯤꯁꯤꯡ ꯂꯣꯏꯅꯅ ꯀꯛꯆꯤꯡꯒꯤ ꯃꯤꯌꯥꯝꯅ ꯁꯔꯨꯛ ꯌꯥꯈꯤ꯫ ꯉꯥꯛꯄ ꯃꯌꯥꯝꯁꯦ ꯊꯧꯅꯥ ꯍꯥꯞꯄꯤꯌꯨ, ꯑꯗꯨꯒ ꯈꯨꯟ ꯉꯥꯛꯄꯁꯤꯡ ꯀꯟꯒꯗꯣꯏꯁꯦ ꯑꯔꯣꯏꯕꯗ ꯏꯃꯥ ꯏꯕꯦꯟ ꯅꯠꯇꯅ ꯀꯅꯥꯝꯇ ꯂꯩꯇꯦ ꯃꯅꯤꯄꯨꯔꯗ꯫ ꯑꯗꯨꯅ ꯑꯩꯈꯣꯏꯒꯤ ꯈꯨꯟ ꯉꯥꯛꯄ ꯈꯨꯗꯤꯡꯃꯛꯅꯁꯨ ꯏꯃꯥ ꯏꯕꯦꯟꯁꯤꯡꯗ ꯍꯥꯏꯔꯣꯏꯗꯕ, ꯇꯧꯔꯣꯏꯗꯕ, ꯉꯥꯡꯂꯣꯏꯗꯕ ꯋꯥꯉꯥꯡ ꯁꯉꯥꯡ, ꯋꯥꯍꯩ ꯋꯥꯇꯥ ꯁꯤꯖꯤꯟꯅꯕꯤꯒꯅꯨ꯫ ꯏꯃꯥꯁꯤꯡꯅ ꯑꯔꯣꯏꯕꯗ ꯍꯌꯦꯡ ꯏꯟꯗꯤꯌꯥꯟ ꯑꯥꯔꯃꯤꯁꯤꯡꯅ ꯑꯩꯈꯣꯏ ꯃꯌꯥꯝꯕꯨ ꯀꯣꯏꯇꯥꯟ ꯇꯥꯟꯅꯔꯛꯄ ꯃꯇꯝꯗ ꯑꯃꯠꯇ ꯑꯣꯏꯅ ꯃꯇꯝꯗꯨꯒꯤ ꯑꯍꯥꯟꯕ ꯉꯥꯛꯊꯣꯔꯛꯀꯗꯣꯏꯁꯦ ꯏꯃꯥꯁꯤꯡ ꯈꯛꯇꯅꯦꯕ ꯑꯩꯈꯣꯏꯕꯨ ꯀꯟꯕꯤꯒꯗꯕ꯫ ꯀꯨꯝꯖꯥ 1951ꯗ ꯕꯦꯁ ꯌꯔ ꯑꯣꯏꯗꯨꯅ ꯃꯅꯤꯄꯨꯔꯗ National Registration of Citizens, NRC, ꯑꯊꯨꯕꯗ ꯆꯠꯅꯍꯟꯗꯨꯅ ꯏꯂꯤꯒꯦꯜ ꯏꯃꯤꯒ꯭ꯔꯦꯟꯠꯁꯤꯡ ꯈꯟꯗꯣꯛꯅꯕ ꯒꯚꯔꯅꯔꯒꯤ ꯈꯨꯠꯊꯥꯡꯗ Coordinating Committee on Manipur Integrity, COCOMI, ꯑꯃꯗꯤ ꯌꯨꯅꯥꯏꯇꯦꯗ ꯅꯥꯒꯥ ꯀꯥꯎꯟꯁꯤꯜ, UNCꯅ ꯃꯅꯤꯄꯨꯔꯒꯤ ꯒꯚꯔꯅꯔꯒꯤ ꯈꯨꯠꯊꯥꯡꯗ ꯄ꯭ꯔꯥꯏꯝ ꯃꯤꯅꯤꯁꯇꯔꯗ ꯃꯦꯃꯣꯔꯦꯟꯗꯝ ꯄꯤꯁꯤꯟꯈ꯭ꯔꯦ꯫ ꯀꯣꯀꯣꯃꯤꯒꯤ ꯃꯤꯍꯨꯠ ꯅꯤꯄꯥꯟ ꯑꯃꯁꯨꯡ UNCꯒꯤ ꯃꯤꯍꯨꯠ ꯑꯍꯨꯝꯅ ꯁꯔꯨꯛ ꯌꯥꯗꯨꯅ ꯔꯥꯖ ꯚꯕꯟꯗ ꯉꯁꯤ ꯒꯚꯔꯅꯔ ꯑꯅꯨꯁꯨꯏꯌꯥ ꯎꯏꯀꯦꯒ ꯄꯨꯡꯈꯥꯏ ꯑꯃꯔꯣꯝ ꯋꯥꯔꯤ ꯁꯥꯗꯨꯅ ꯃꯦꯃꯣꯔꯦꯟꯗꯝ ꯑꯗꯨ ꯄꯤꯁꯤꯟ꯫ ꯃꯦꯃꯣꯔꯦꯟꯗꯝ ꯄꯤꯁꯤꯜꯂꯕ ꯃꯇꯨꯡ ꯄꯥꯎꯃꯤꯁꯤꯡꯗ ꯀꯣꯀꯣꯃꯤꯒꯤ ꯀꯣꯑꯣꯔꯗꯤꯅꯦꯇꯔ ꯊꯣꯛꯆꯣꯝ ꯁꯣꯃꯦꯟꯗ꯭ꯔꯣꯅ ꯐꯣꯡꯗꯣꯛꯈꯤꯕꯗ, ꯀꯨꯝꯖꯥ 1951ꯗ ꯕꯦꯁ ꯌꯔ ꯑꯣꯏꯗꯨꯅ ꯃꯅꯤꯄꯨꯔꯗꯒꯤ ꯏꯂꯤꯒꯦꯜ ꯏꯃꯤꯒ꯭ꯔꯦꯟꯠꯁꯤꯡ ꯈꯟꯗꯣꯛꯅꯕ ꯁ꯭ꯇꯦꯠ ꯑꯁꯤꯗ ꯑꯊꯨꯕꯗ NRC ꯆꯠꯅꯍꯟꯅꯕ ꯒꯚꯔꯅꯔꯒꯤ ꯈꯨꯠꯊꯥꯡꯗ ꯄ꯭ꯔꯥꯏꯝ ꯃꯤꯅꯤꯁꯇꯔꯗ ꯃꯦꯃꯣꯔꯦꯟꯗꯝ ꯑꯃ ꯉꯁꯤ UNCꯒ ꯈꯨꯠꯁꯝꯅꯗꯨꯅ ꯄꯤꯁꯤꯟꯈꯤꯕꯅꯤ꯫ ꯃ꯭ꯌꯥꯟꯃꯥꯔ ꯑꯃꯗꯤ ꯕꯪꯒ꯭ꯂꯥꯗꯦꯁ ꯌꯥꯎꯅ ꯌꯨꯝꯂꯣꯟꯅꯕ ꯂꯩꯕꯥꯛꯁꯤꯡꯗꯒꯤ ꯆꯪꯁꯤꯜꯂꯛꯄ ꯏꯂꯤꯒꯦꯜ ꯏꯃꯤꯒ꯭ꯔꯦꯟꯠꯁꯤꯡꯅ ꯃꯅꯤꯄꯨꯔꯒꯤ ꯃꯐꯝ ꯀꯌꯥꯗ ꯈꯨꯟꯗꯥꯁꯤꯜꯂꯛꯇꯨꯅ ꯑꯆꯧꯕ ꯗꯦꯃꯣꯒ꯭ꯔꯥꯐꯤꯛ ꯏꯝꯕꯦꯂꯦꯟꯁꯀꯤ ꯁꯥꯐꯨ ꯀꯌꯥ ꯄꯤꯔꯛꯂꯤ꯫ ꯂꯩꯉꯥꯛ ꯌꯥꯎꯅ ꯑꯣꯊꯣꯔꯤꯇꯤꯁꯤꯡꯅꯁꯨ ꯃꯇꯝ ꯆꯥꯅ ꯌꯦꯡꯁꯤꯟꯍꯧꯗꯕꯅ ꯈꯨꯜ ꯃꯁꯤꯡ ꯀꯌꯥ ꯍꯦꯟꯒꯠꯂꯛꯂꯤ꯫ ꯃꯔꯝꯁꯤꯡ ꯑꯁꯤꯅ ꯂꯝꯗꯝ ꯑꯁꯤꯗ ꯇꯪꯗꯨ ꯂꯩꯇꯥꯕꯇ ꯅꯠꯇꯅ ꯂꯝꯗꯝ ꯑꯁꯤꯒꯤ ꯌꯦꯜꯍꯧꯃꯤꯁꯤꯡꯗ ꯄꯣꯂꯤꯇꯤꯀꯦꯜ ꯏꯟꯁꯦꯀ꯭ꯌꯨꯔꯤꯇꯤꯒꯤ ꯁꯥꯐꯨ ꯀꯌꯥ ꯃꯥꯌꯣꯛꯅꯍꯜꯂꯤ ꯍꯥꯏꯈꯤ꯫ ꯃꯍꯥꯛꯅ ꯃꯈꯥ ꯇꯥꯅ ꯒꯕꯔꯅꯔꯒꯤ ꯃꯥꯏꯀꯩꯗꯒꯤꯁꯨ NRC ꯆꯠꯅꯍꯟꯅꯕ ꯃꯦꯃꯣꯔꯦꯟꯗꯝ ꯑꯁꯤ ꯄ꯭ꯔꯥꯏꯝ ꯃꯤꯅꯤꯁꯇꯔꯗ ꯍꯌꯦꯡꯃꯛ ꯑꯊꯨꯕꯗ ꯊꯥꯗꯨꯅ ꯈꯪꯍꯟꯅꯕ ꯍꯣꯠꯅꯔꯒꯅꯤ ꯑꯃꯗꯤ ꯃꯅꯤꯄꯨꯔꯒꯤ ꯁꯤꯆꯨꯋꯦꯁꯟ ꯑꯁꯤꯒꯤ ꯃꯇꯥꯡꯗ ꯂꯩꯕꯥꯛ ꯑꯁꯤꯒꯤ ꯄ꯭ꯔꯥꯏꯝ ꯃꯤꯅꯤꯁꯇꯔ, ꯍꯣꯝ ꯃꯤꯅꯤꯁꯇꯔ ꯌꯥꯎꯅ ꯄ꯭ꯔꯁꯤꯗꯦꯟꯠꯒꯁꯨ ꯎꯅꯗꯨꯅ ꯋꯥꯐꯝ ꯀꯌꯥ ꯈꯟꯅꯕ ꯂꯩꯔꯦ ꯍꯥꯏꯔꯛꯈꯤ꯫ ꯂꯣꯏꯅꯅ ꯃꯅꯤꯄꯨꯔꯗ NRC ꯆꯠꯅꯍꯟꯅꯕ ꯍꯣꯠꯅꯕꯗ ꯑꯉꯝꯕ ꯊꯧꯗꯥꯡ ꯂꯧꯒꯅꯤ ꯍꯥꯏꯅꯁꯨ ꯒꯕꯔꯅꯔꯅ ꯐꯣꯡꯗꯣꯔꯛꯈꯤ ꯍꯥꯏꯈꯤ꯫ ꯄꯤꯁꯟꯅꯕ ꯑꯩꯈꯣꯏ ꯆꯠꯂꯨꯕꯅꯤ꯫ ꯑꯗꯣ ꯑꯩꯈꯣꯏ ꯒꯕꯔꯅꯔ ꯄꯤꯁꯟꯅꯕ ꯃꯅꯤꯄꯨꯔꯒꯤ ꯏꯁꯨꯒꯤ ꯃꯇꯥꯡꯗ ꯇꯣꯉꯥꯟ ꯇꯣꯉꯥꯟꯕ ꯑꯩꯈꯣꯏꯒꯤ ꯍꯣꯝ ꯃꯤꯅꯤꯁꯇꯔ, ꯄ꯭ꯔꯥꯏꯝ ꯃꯤꯅꯤꯁꯇꯔ, ꯑꯗꯨ ꯄ꯭ꯔꯁꯤꯗꯦꯟꯠꯅꯆꯤꯡꯕ ꯃꯌꯥꯝ ꯃꯃꯥꯡꯗꯁꯨ ꯎꯅꯈ꯭ꯔꯦ꯫ ꯑꯗꯨꯒ ꯑꯊꯨꯕ ꯃꯇꯝꯗ ꯃꯥꯡꯗꯁꯨ ꯆꯪꯁꯤꯟꯒꯅꯤ꯫ NRC ꯑꯁꯤ ꯃꯅꯤꯄꯨꯔꯗ ꯆꯠꯅꯔꯒ ꯃꯅꯤꯄꯨꯔꯗ ꯊꯣꯛꯂꯤꯕ ꯑꯩꯈꯣꯏꯒꯤ ꯑꯁꯤꯒꯨꯝꯕ ꯏꯁꯨ ꯑꯁꯤ ꯂꯣꯏꯁꯤꯟꯅꯅꯕ ꯍꯣꯠꯅꯕꯗ ꯑꯆꯧꯕ ꯊꯧꯗꯥꯡ ꯂꯧꯒꯅꯤ ꯍꯥꯏꯅ ꯒꯕꯔꯅꯔ ꯁꯥꯏꯠꯇꯒꯤ꯫ ꯃꯦꯃꯣꯔꯦꯟꯗꯝ ꯄꯤꯁꯤꯟꯕ ꯑꯗꯨꯗ ꯁꯔꯨꯛ ꯌꯥꯈꯤꯕ ꯀꯣꯀꯣꯃꯤꯒꯤ ꯑꯦꯁꯤꯁꯇꯦꯟꯠ ꯀꯣꯑꯣꯔꯗꯤꯅꯦꯇꯔ ꯑꯣꯏꯔꯤꯕ UCMꯒꯤ ꯄ꯭ꯔꯁꯤꯗꯦꯟꯠ ꯖꯣꯏꯆꯟꯗ꯭ꯔ ꯀꯣꯟꯊꯧꯖꯝꯅꯁꯨ ꯀꯨꯝꯖꯥ 1951ꯗ ꯕꯦꯁ ꯏꯌꯔ ꯑꯣꯏꯗꯨꯅ ꯃꯅꯤꯄꯨꯔꯗ NRC ꯆꯠꯅꯍꯟꯕꯇ ꯅꯠꯇꯅ ꯃꯤꯇꯣꯞ ꯈꯟꯗꯣꯛꯅꯕ ꯑꯇꯣꯞꯄ ꯄꯥꯝꯕꯩ ꯂꯩꯔꯣꯏ꯫ ꯃꯅꯤꯄꯨꯔꯒꯤ ꯌꯦꯜꯍꯧꯃꯤꯁꯤꯡꯒꯤ ꯌꯥꯏꯐ ꯈꯣꯡꯊꯥꯡꯒꯤꯗꯃꯛꯇ UNCꯒ ꯍꯥꯟꯅꯗꯒꯤꯁꯨ ꯍꯧꯅ ꯃꯤꯐꯝ ꯀꯌꯥ ꯄꯥꯡꯊꯣꯛꯇꯨꯅ ꯄꯨꯟꯅ ꯆꯠꯃꯤꯟꯅꯗꯨꯅ ꯂꯥꯛꯏ, ꯃꯈꯥ ꯇꯥꯅꯁꯨ ꯆꯠꯃꯤꯟꯅꯈꯤꯒꯅꯤ ꯍꯥꯏꯈꯤ꯫ ꯉꯁꯤꯁꯨ ꯒꯕꯔꯅꯔꯒꯤ ꯊ꯭ꯔꯨꯗ ꯄ꯭ꯔꯥꯏꯝ ꯃꯤꯅꯤꯁꯇꯔ, ꯍꯣꯝ ꯃꯤꯅꯤꯁꯇꯔ ꯌꯧꯅꯅꯕ ꯇꯧꯈ꯭ꯔꯦ꯫ ꯑꯗꯨꯒ ꯑꯩꯈꯣꯏꯅ ꯍꯥꯏꯖꯔꯤꯕꯁꯦ ꯑꯇꯩ ꯀꯔꯤꯁꯨ ꯅꯠꯇꯦ, 1951ꯗꯩꯅ ꯉꯁꯤ ꯐꯥꯎꯕꯗ ꯆꯪꯁꯤꯜꯂꯛꯏꯕ ꯃꯤꯇꯣꯞꯁꯤꯡꯁꯦ ꯈꯟꯇꯣꯛꯅꯅꯕꯒꯤ ꯎꯄꯥꯏꯁꯦ NRC ꯅꯠꯇꯅ ꯂꯩꯇꯦ꯫ ꯑꯊꯨꯕ ꯃꯇꯝꯗ NRC ꯆꯠꯅꯍꯜꯂꯨ ꯍꯥꯏꯅ ꯒꯕꯔꯅꯔꯗ ꯔꯤꯀ꯭ꯋꯦꯁ ꯇꯧꯏ꯫ ꯑꯗꯨꯒꯤ ꯃꯊꯛꯇ ꯍꯧꯖꯤꯛ ꯂꯩꯔꯤꯕ ꯄ꯭ꯔꯖꯦꯟꯠ ꯁ꯭ꯇꯦꯇꯁꯁꯦ ꯑꯩꯈꯣꯏ ꯑꯊꯨꯕ ꯃꯇꯝꯗ ꯂꯣꯏꯁꯤꯟꯕꯤꯌꯨ ꯍꯥꯏꯕꯁꯨ ꯑꯩꯈꯣꯏ ꯋꯥꯔꯤ ꯃꯌꯥꯝ ꯑꯃ ꯁꯥꯟꯅꯩ ꯍꯥꯏꯕꯗꯨ꯫ ꯂꯣꯏꯅꯅ UNCꯒꯤ ꯖꯦꯅꯔꯦꯜ ꯁꯦꯀ꯭ꯔꯦꯇꯔꯤ ꯑꯌꯣꯠ ꯁꯠꯁꯥꯡꯅꯁꯨ ꯃꯅꯤꯄꯨꯔꯒꯤ ꯏꯂꯤꯒꯦꯜ ꯏꯃꯤꯒ꯭ꯔꯦꯟꯠꯁꯤꯡ ꯈꯟꯗꯣꯛꯅꯕ NRC ꯆꯠꯅꯍꯟꯅꯕ ꯄ꯭ꯔꯥꯏꯝ ꯃꯤꯅꯤꯁꯇꯔꯗ ꯒꯕꯔꯅꯔꯒꯤ ꯈꯨꯠꯊꯥꯡꯗ ꯃꯦꯃꯣꯔꯦꯟꯗꯝ ꯑꯁꯤ ꯄꯤꯁꯤꯟꯕꯅꯤ꯫ ꯂꯝꯗꯝ ꯑꯁꯤꯒꯤ ꯌꯦꯜꯍꯧꯃꯤꯁꯤꯡꯒꯤ ꯌꯥꯏꯐ ꯈꯣꯡꯊꯥꯡꯒꯤ ꯀꯃꯟ ꯑꯣꯏꯕ ꯑꯦꯖꯦꯟꯗꯥꯗ ꯀꯣꯀꯣꯃꯤꯒ ꯍꯥꯟꯅꯗꯒꯤꯁꯨ ꯆꯠꯃꯤꯟꯅꯗꯨꯅ ꯂꯥꯛꯂꯤ, ꯃꯈꯥ ꯇꯥꯅꯁꯨ ꯆꯠꯃꯤꯟꯅꯈꯤꯒꯅꯤ ꯍꯥꯏꯈꯤ꯫ ꯑꯩꯈꯣꯏ ꯑꯗꯨꯝ ꯒꯚꯔꯅꯔ ꯎꯅꯔꯒ NRC ꯑꯊꯨꯕ ꯃꯇꯝꯗ ꯏꯝꯄ꯭ꯂꯤꯃꯦꯟ ꯇꯧꯕꯤꯌꯨ, ꯑꯞꯗꯦꯁꯟ ꯇꯧꯕꯤꯌꯨ ꯍꯥꯏꯕ ꯈꯛꯇꯅꯦ꯫ ꯑꯦꯁꯨꯔꯦꯟꯁ ꯍꯥꯏꯕꯕꯨ ꯃꯥꯅ ꯁꯤꯒꯤ ꯑꯩꯈꯣꯏ ꯄ꯭ꯔꯣꯁꯦꯁꯀꯤ ꯇꯧꯕ ꯇꯥꯔꯦꯅ ꯄꯥꯔꯂꯤꯌꯥꯃꯦꯟ ꯆꯠꯊꯔꯤ, ꯑꯗꯨꯅ ꯅꯣꯏ ꯉꯥꯏꯍꯥꯛꯇꯤ ꯑꯗꯨꯝ ꯉꯥꯏꯕꯤꯌꯨ ꯍꯥꯏꯅ ꯑꯗꯨꯝ ꯍꯥꯏꯔꯝꯃꯦ꯫ ꯃꯅꯤꯄꯨꯔꯗ ꯊꯣꯛꯂꯤꯕ ꯆꯍꯤ ꯑꯃ ꯍꯦꯜꯂꯛꯂꯕ ꯏꯔꯥꯡ ꯑꯁꯤꯗ ꯖꯤꯔꯤꯕꯥꯝꯒꯤ ꯂꯥꯟꯖꯤꯟꯅꯗꯨꯅ ꯔꯤꯂꯤꯐ ꯀꯦꯝꯞꯁꯤꯡꯗ ꯂꯩꯕ IDPꯁꯤꯡꯗ ꯃꯇꯦꯡ ꯄꯥꯡꯅꯅꯕ ꯄꯥꯟꯗꯝꯗ ꯏꯟꯇꯔꯅꯦꯁꯅꯦꯜ ꯃꯤꯇꯩ ꯈ꯭ꯔꯤꯁꯇꯤꯌꯥꯟ ꯌꯨꯊ ꯑꯦꯁꯦꯝꯕ꯭ꯂꯤꯅ ꯕꯤꯁꯅꯨꯄꯨꯔ ꯗꯤꯁꯇ꯭ꯔꯤꯛꯀꯤ ꯇꯣꯉꯥꯟ ꯇꯣꯉꯥꯟꯕ ꯃꯐꯝꯁꯤꯡꯗ ꯗꯣꯔ ꯇꯨ ꯗꯣꯔ ꯐꯥꯏꯅꯥꯟꯁꯤꯌꯦꯜ ꯀꯦꯝꯄꯦꯟ ꯆꯠꯊꯕ ꯍꯧꯈ꯭ꯔꯦ꯫ ꯀꯦꯝꯄꯦꯟ ꯑꯗꯨꯗ ꯏꯟꯇꯔꯅꯦꯁꯅꯦꯜ ꯃꯤꯇꯩ ꯈ꯭ꯔꯤꯁꯇꯤꯌꯥꯟ ꯌꯨꯊ ꯑꯦꯁꯦꯝꯕ꯭ꯂꯤ ꯑꯁꯤꯒꯤ ꯊꯧꯃꯤꯁꯤꯡ ꯈꯨꯔꯥꯏꯖꯝ ꯁꯨꯔꯖ ꯀꯨꯃꯥꯔ, ꯔꯤꯁꯤ ꯄꯣꯂꯦꯝ, KH Sanjoy, L Indra, M Samson, W ꯀꯅꯤꯁꯀꯥ, O zone, S Jayanta, M Shyamchandra, L Kesho ꯁꯔꯨꯛ ꯌꯥꯈꯤ꯫ ꯅꯤꯡꯁꯤꯡꯕ ꯌꯥꯏ, ꯑꯍꯥꯟꯕ ꯇꯥꯡꯀꯛꯀꯤ ꯑꯣꯏꯅ ꯏꯟꯇꯔꯅꯦꯁꯅꯦꯜ ꯃꯤꯇꯩ ꯈ꯭ꯔꯤꯁꯇꯤꯌꯥꯟ ꯌꯨꯊ ꯑꯦꯁꯦꯝꯕ꯭ꯂꯤꯅ ꯕꯣꯔꯣꯕꯦꯈ꯭ꯔꯥ ꯔꯤꯂꯤꯐ ꯀꯦꯝꯞ ꯖꯤꯔꯤꯕꯥꯝꯗ ꯔꯤꯂꯤꯐ ꯃꯦꯇꯔꯤꯌꯦꯜꯁꯤꯡ ꯄꯤꯕ ꯉꯝꯈ꯭ꯔꯦ꯫ ꯍꯧꯖꯤꯛ ꯃꯈꯥ ꯇꯥꯕ ꯑꯣꯏꯅ ꯖꯤꯔꯤꯕꯥꯝꯗ ꯑꯣꯏꯔꯤꯕ ꯐꯤꯕꯝ ꯑꯁꯤꯗ ꯏꯟꯇꯔꯅꯦꯁꯅꯦꯜ ꯃꯤꯇꯩ ꯈ꯭ꯔꯤꯁꯇꯤꯌꯥꯟ ꯌꯨꯊ ꯑꯦꯁꯦꯝꯕ꯭ꯂꯤꯅ ꯄꯥꯡꯕ ꯌꯥꯕ ꯃꯇꯦꯡ ꯄꯥꯡꯕꯒꯤ ꯐꯤꯔꯦꯞꯀ ꯂꯣꯏꯅꯅ ꯏꯔꯩꯆꯥꯁꯤꯡꯒꯤꯗꯃꯛꯇ ꯂꯦꯞꯀꯅꯤ ꯍꯥꯏꯔꯤ꯫ Federation of Civil Society Organisation, ꯐꯣꯛꯁ, ꯑꯃꯗꯤ ꯕꯣꯔꯥꯌꯥꯡꯕꯤ ꯌꯨꯊ ꯄ꯭ꯔꯣꯒ꯭ꯔꯦꯁꯤꯚ ꯑꯦꯂꯥꯌꯟꯁ, BYPA, ꯑꯅꯤꯅ ꯃꯤꯐꯝ ꯄꯥꯡꯊꯣꯛꯇꯨꯅ ꯁꯣꯁꯤꯌꯦꯜ ꯋꯦꯜꯐꯤꯌꯔ ꯑꯃꯗꯤ ꯁꯣꯁꯤꯌꯦꯜ ꯗꯤꯕꯂꯞꯃꯦꯟꯠ ꯁꯦꯛꯇꯔꯗ ꯄꯨꯟꯅ ꯊꯕꯛ ꯇꯧꯃꯤꯟꯅꯅꯕ ꯈꯨꯌꯦꯛ ꯄꯤꯅꯈ꯭ꯔꯦ꯫ ꯉꯔꯥꯡ BYPAꯒꯤ ꯕꯣꯔꯥꯌꯥꯡꯕꯤꯗ ꯂꯩꯕ ꯁꯪꯂꯦꯟꯗ ꯄꯥꯡꯊꯣꯛꯈꯤꯕ ꯃꯤꯐꯝꯗ ꯌꯥꯅꯈꯤꯕ ꯋꯥꯐꯝꯁꯤꯡꯗꯤ ꯐꯣꯛꯁ ꯑꯃꯁꯨꯡ BYPA ꯑꯅꯤꯒꯤ ꯃꯔꯛꯇ ꯁꯣꯁꯤꯌꯦꯜ ꯋꯦꯜꯐꯤꯌꯔ ꯑꯃꯗꯤ ꯁꯣꯁꯤꯌꯦꯜ ꯗꯤꯕꯂꯞꯃꯦꯟꯠ ꯍꯥꯏꯕ ꯁꯦꯛꯇꯔ ꯑꯅꯤ ꯑꯁꯤꯗ ꯊꯕꯛ ꯇꯧꯃꯤꯟꯅꯕꯒ ꯂꯣꯏꯅꯅ ꯃ꯭ꯌꯨꯆꯨꯑꯦꯜ ꯑꯟꯗꯔꯁꯇꯦꯟꯗꯤꯡ, ꯄꯤꯁ ꯑꯃꯗꯤ ꯍꯥꯔꯃꯣꯅꯤ ꯊꯝꯅꯅꯕ ꯄꯨꯟꯅ ꯊꯕꯛ ꯇꯧꯃꯤꯟꯅꯕ, ꯂꯨꯞ ꯑꯅꯤꯅ ꯃꯅꯤꯄꯨꯔꯒꯤ ꯇꯦꯔꯤꯇꯣꯔꯤꯌꯦꯜ ꯏꯟꯇꯤꯒ꯭ꯔꯤꯇꯤꯗ ꯁꯤꯡꯅꯔꯛꯄ ꯑꯃꯗꯤ ꯏꯟꯇꯔꯅꯦꯜ ꯏꯂꯤꯃꯦꯟꯠꯁꯤꯡꯒꯤ ꯃꯥꯌꯣꯛꯇ ꯄꯨꯟꯅ ꯊꯦꯡꯅꯃꯤꯟꯅꯕ, ꯐꯣꯛꯁꯅ ꯆꯪꯁꯤꯜꯂꯤꯕ ꯏꯀꯣꯅꯣꯃꯤ ꯔꯤꯚꯣꯂꯨꯁꯟ, ꯋꯦꯜꯐꯤꯌꯔ ꯑꯃꯁꯨꯡ ꯗꯤꯕꯂꯞꯃꯦꯟꯠꯀ ꯃꯔꯤ ꯂꯩꯅꯅ ꯄꯥꯏꯈꯠꯂꯛꯄ ꯊꯕꯛ ꯈꯨꯗꯤꯡꯗ BYPA ꯑꯃꯗꯤ ꯃꯤꯌꯥꯝꯗ ꯃꯗꯨꯒꯤ ꯈꯨꯗꯣꯡꯆꯥꯕꯁꯤꯡ ꯐꯪꯍꯟꯕ ꯍꯥꯏꯕ ꯋꯥꯐꯝ ꯌꯥꯎꯔꯤ꯫ ꯃꯤꯅꯤ ꯏꯟꯗꯤꯌꯥꯅꯤ ꯍꯥꯏꯅ ꯈꯪꯅꯔꯤꯕ ꯖꯤꯔꯤꯕꯥꯝ ꯗꯤꯁꯇ꯭ꯔꯤꯛ ꯑꯁꯤꯗ ꯉꯁꯤ All Jiribam Muslim Socio Economics and Cultural Development Organisation, Hindu Jagaran Manch Jiribam, All Jiribam Muslim Welfare Society ꯑꯃꯗꯤ ꯅꯃꯁꯨꯗ꯭ꯔ ꯄꯔꯤꯁꯗ ꯂꯥꯇꯤꯡꯈꯟ ꯖꯤꯔꯤꯕꯥꯝꯅ ꯁꯤꯟꯗꯨꯅ ꯂꯥꯜꯄꯥꯅꯤ ꯕꯖꯥꯔꯗ ꯁꯥꯟꯇꯤꯒꯤ ꯑꯣꯏꯕ ꯋꯥꯀꯟ ꯃꯤꯐꯝ ꯑꯃ ꯐꯝꯈ꯭ꯔꯦ꯫ ꯇꯨꯡꯗ ꯃꯅꯤꯄꯨꯔꯒꯤ ꯒꯚꯔꯅꯔꯗ ꯄꯣꯏꯟꯠ ꯇꯔꯨꯛ ꯌꯥꯎꯕ ꯃꯦꯃꯣꯔꯦꯟꯗꯝ ꯑꯃꯁꯨ ꯖꯤꯔꯤꯕꯥꯝ DCꯒꯤ ꯈꯨꯠꯊꯥꯡꯗ ꯁꯤꯟꯅꯈꯤ꯫ ꯑꯗꯨꯕꯨ DC ꯂꯩꯇꯕꯅ ꯃꯔꯝ ꯑꯣꯏꯔꯒ ADC Th Manoranjan ꯁꯤꯡꯒꯤ ꯈꯨꯠꯊꯥꯡꯗ ꯈꯨꯠꯁꯤꯟꯅꯈꯤ꯫ Deploy security force immediately, IDPs must be returned to their respective houses, reconstruct the burnt houses immediately ꯑꯃꯗꯤ Restore peace in Jiribam immediately ꯍꯥꯏꯕ ꯕꯦꯅꯔ ꯃꯈꯥꯗ ꯐꯝꯈꯤꯕ ꯁꯥꯟꯇꯤꯒꯤ ꯋꯥꯀꯠ ꯃꯤꯐꯝ ꯑꯗꯨꯗ ꯅꯨꯄꯥ ꯅꯨꯄꯤ ꯀꯌꯥꯅ ꯁꯔꯨꯛ ꯌꯥꯈꯤ꯫ ꯑꯗꯨꯒ "Long live Manipur, long live Jiribam, stop violence" ꯍꯥꯏꯕ ꯈꯣꯜꯂꯥꯎ ꯀꯌꯥꯁꯨ ꯂꯥꯎꯈꯤ꯫ ꯉꯁꯤꯒꯤ ꯁꯥꯟꯇꯤꯒꯤ ꯋꯥꯀꯠ ꯃꯤꯐꯝ ꯑꯁꯤꯗ ꯁꯔꯨꯛ ꯌꯥꯈꯤꯕ All Jiribam Muslim Socio Economic and Cultural Development Organizationꯒꯤ general secretary Mohammad Abdul ꯂꯧꯐ ꯂꯥꯁꯀꯔꯅ ꯑꯩꯈꯣꯏꯒꯤ ꯄꯥꯎꯃꯤꯗ ꯑꯁꯨꯝꯅ ꯍꯥꯏ, ꯃꯅꯤꯄꯨꯔꯗ ꯁꯥꯟꯇꯤ ꯍꯟꯖꯤꯟꯅꯕ ꯕꯪꯒꯥꯂꯤ ꯖꯥꯇꯤꯒꯤ ꯂꯨꯞ ꯃꯔꯤꯅ ꯁꯤꯟꯖꯕ ꯋꯥꯀꯠ ꯃꯤꯐꯝꯅꯤ꯫ ꯆꯍꯤ ꯑꯃ ꯍꯦꯜꯂꯕ ꯐꯥꯎꯕ ꯁꯥꯟꯇꯤ ꯂꯩꯇꯕ ꯍꯥꯏꯕꯁꯤ ꯌꯥꯝꯅ ꯅꯨꯡꯉꯥꯏꯇꯦ꯫ ꯌꯥꯝꯅ ꯒ꯭ꯌꯥꯟ ꯇꯥꯗꯕ ꯀꯥꯡꯂꯨꯞ ꯑꯅꯤꯅ ꯑꯁꯨꯝꯅ ꯇꯧꯕꯁꯦ ꯑꯩꯈꯣꯏ ꯏꯀꯥꯏꯕ ꯐꯥꯎꯏ꯫ ꯅꯣꯡꯃꯩꯅ ꯁꯥꯟꯇꯤ ꯄꯨꯔꯛꯄ ꯌꯥꯔꯣꯏ, ꯑꯊꯨꯕꯗ ꯁꯥꯟꯇꯤ ꯑꯣꯏꯅꯕ ꯁꯤꯟꯕꯤꯌꯨ ꯍꯥꯏꯈꯤ꯫ ꯃꯈꯥ ꯇꯥꯅ ꯍꯥꯏꯈꯤꯕꯗ, ꯅꯥꯀꯜ ꯑꯅꯤꯒꯤ ꯂꯤꯗꯔ ꯊꯣꯔꯛꯇꯨꯅ ꯁꯥꯟꯇꯤ ꯄꯨꯔꯛꯅꯕ ꯍꯣꯠꯅꯕꯤꯌꯨ ꯍꯥꯏꯈꯤ꯫ ꯖꯤꯔꯤꯕꯥꯝ ꯑꯁꯤ ꯃꯤꯅꯤ ꯏꯟꯗꯤꯌꯥ ꯑꯃꯅꯤ꯫ ꯀꯥꯡꯂꯨꯞꯀꯤ ꯏꯔꯥꯡ ꯊꯣꯔꯛꯄꯗ ꯑꯩꯈꯣꯏꯁꯨ ꯑꯋꯥꯕ ꯆꯩꯊꯦꯡ ꯐꯪꯉꯤ꯫ ꯃꯔꯝ ꯑꯗꯨꯅ ꯁꯔꯀꯥꯔꯅ ꯑꯊꯨꯕ ꯃꯇꯝꯗ ꯋꯥꯔꯣꯏꯁꯤꯟ ꯄꯨꯔꯛꯇꯨꯅ ꯁꯥꯟꯇꯤ ꯂꯩꯍꯟꯅꯕ ꯇꯧꯕꯤꯌꯨ ꯍꯥꯏꯅ ꯐꯣꯡꯗꯣꯛꯈꯤ꯫ ꯑꯩꯈꯣꯏ ꯖꯤꯔꯤꯕꯥꯝ ꯑꯁꯤ ꯃꯤꯅꯤ ꯏꯟꯗꯤꯌꯥꯒꯨꯝꯕꯅꯤ, ꯖꯥꯇꯤ ꯌꯥꯝꯅ ꯌꯥꯝ ꯁꯨꯅ ꯂꯩꯕꯅꯤ꯫ ꯑꯗꯨꯒꯤ ꯃꯔꯝꯁꯤꯅ ꯑꯩꯈꯣꯏꯁꯨ ꯌꯥꯝ ꯋꯥꯔꯤ꯫ ꯀꯥꯡꯂꯨꯞ ꯑꯅꯤꯒꯤ ꯈꯠꯅ ꯆꯩꯅꯕ ꯊꯣꯛꯑꯁꯨ ꯑꯩꯈꯣꯏꯁꯨ ꯁꯥꯟꯇꯤ ꯑꯣꯏꯅ ꯂꯩꯕ ꯉꯝꯗ꯭ꯔꯦ꯫ ꯑꯩꯈꯣꯏ ꯑꯩꯈꯣꯏꯒꯤ ꯂꯝꯅꯤ, ꯑꯩꯈꯣꯏ ꯃꯌꯥꯝꯒꯤ ꯂꯝꯅꯤ, ꯑꯩꯈꯣꯏꯁꯨ ꯁꯥꯟꯇꯤ ꯑꯣꯏꯅ ꯂꯩꯕ ꯉꯝꯗꯦ꯫ ꯁꯔꯀꯥꯔꯅ ꯑꯐꯕ ꯃꯑꯣꯡꯗ ꯁꯥꯟꯇꯤ ꯄꯨꯕꯤꯔꯛꯅꯕ ꯍꯣꯠꯅꯕꯤꯔꯣ ꯍꯥꯏꯅ ꯑꯩꯈꯣꯏꯅ ꯕꯦꯡꯒꯣꯂꯤ ꯀꯝꯃ꯭ꯌꯨꯅꯤꯇꯤ ꯑꯣꯐ ꯖꯤꯔꯤꯕꯥꯝꯒꯤ ꯇꯔꯞꯇꯒꯤ ꯍꯟꯖꯤꯟ ꯍꯟꯖꯤꯟ ꯅꯤꯡꯁꯤꯡꯖꯔꯤ꯫ ꯋꯥꯀꯠ ꯃꯤꯐꯝ ꯑꯁꯤꯒꯤ ꯃꯇꯥꯡꯗ All Jiribam Muslim Socio Economic and Cultural Development Organizationꯒꯤ member ꯑꯣꯏꯔꯤꯕ ꯏꯛꯕꯥꯜ ꯍꯁꯟ ꯆꯧꯙꯨꯔꯤꯅ ꯄꯥꯎꯃꯤꯁꯤꯡꯗ ꯍꯥꯏꯈꯤꯕꯗ, ꯍꯧꯈꯤꯕ ꯆꯍꯤ 2023ꯒꯤ ꯃꯦꯒꯤ ꯇꯥꯡ 3ꯗꯒꯤ ꯍꯧꯔꯛꯄ ꯏꯔꯥꯡ ꯑꯁꯤ ꯉꯁꯤ ꯖꯤꯔꯤꯕꯥꯝꯗꯁꯨ ꯌꯧꯔꯛꯂꯦ꯫ ꯑꯗꯨꯃꯛꯅ ꯖꯤꯔꯤꯕꯥꯝꯗ ꯂꯩꯔꯤꯕ ꯃꯤꯑꯣꯏꯁꯤꯡ ꯑꯁꯤꯗꯤ ꯂꯥꯏꯔꯕ, ꯅꯣꯡꯃꯒꯤ ꯁꯨꯖ ꯆꯠꯆꯗꯨꯅ ꯆꯥꯔꯤꯕ ꯉꯥꯛꯇꯅꯤ꯫ ꯏꯔꯥꯡ ꯑꯁꯤꯅ ꯃꯔꯝ ꯑꯣꯏꯔꯒ ꯃꯐꯝ ꯑꯁꯤꯗ ꯈꯨꯟꯗꯥꯔꯤꯕ ꯀꯥꯡꯂꯨꯞ ꯈꯨꯗꯤꯡꯕꯨꯁꯨ ꯑꯋꯥꯕ ꯄꯤꯕꯅꯤ꯫ ꯑꯗꯨꯅ ꯖꯤꯔꯤꯕꯥꯝꯗ ꯈꯨꯟꯗꯥꯔꯤꯕ ꯕꯦꯡꯒꯥꯂꯤ ꯃꯤꯌꯥꯝꯅꯁꯨ ꯃꯅꯤꯄꯨꯔ ꯃꯤꯌꯥꯝꯒꯤ ꯑꯋꯥꯕꯗ ꯁꯔꯨꯛ ꯌꯥꯔꯤ꯫ ꯃꯁꯤꯗ ꯃꯅꯤꯄꯨꯔꯒꯤ ꯂꯩꯉꯥꯛꯅꯁꯨ ꯑꯊꯨꯕ ꯃꯇꯝꯗ ꯃꯅꯤꯄꯨꯔꯕꯨ ꯁꯥꯟꯇꯤ ꯄꯨꯔꯛꯀꯗꯕꯅꯤ ꯍꯥꯏꯅ ꯐꯣꯡꯗꯣꯛꯈꯤ꯫ ꯎꯠꯇꯔ ꯄ꯭ꯔꯗꯦꯁꯀꯤ ꯍꯥꯊꯔꯥꯁ ꯗꯤꯁꯇ꯭ꯔꯤꯛꯇ ꯙꯔꯃꯒꯤ ꯑꯣꯏꯕ ꯊꯧꯔꯝ ꯑꯃꯗ ꯅꯦꯠꯁꯤꯟꯅꯕꯒꯤ ꯊꯧꯗꯣꯛꯇ ꯃꯤꯑꯣꯏ 60 ꯁꯤꯔꯝꯂꯒꯅꯤ ꯍꯥꯏꯔꯤ꯫ ꯊꯧꯗꯣꯛ ꯑꯗꯨ ꯍꯥꯊꯔꯥꯁ ꯗꯤꯁꯇ꯭ꯔꯤꯛꯀꯤ ꯔꯥꯊꯤ ꯕꯟꯄꯨꯔ ꯈꯨꯡꯒꯪꯗ ꯍꯤꯟꯗꯨꯒꯤ ꯗꯦꯕꯇꯥ ꯁꯤꯕꯒꯤ ꯙꯔꯃꯒꯤ ꯑꯣꯏꯕ ꯊꯧꯔꯝ ꯄꯥꯡꯊꯣꯛꯅꯕꯒꯤ ꯃꯤꯌꯥꯝ ꯄꯨꯟꯕꯒꯤ ꯊꯧꯔꯝ ꯑꯃꯗ ꯙꯔꯃꯒꯤ ꯄꯥꯎꯖꯦꯜ ꯁꯟꯗꯣꯛꯄ ꯑꯃꯅ ꯇꯦꯟꯠ ꯈꯟꯗꯨꯅ ꯁꯦꯝ ꯁꯥꯕ ꯃꯥꯟꯗꯞ ꯑꯃꯗ ꯃꯤꯌꯥꯝꯗ ꯋꯥ ꯉꯥꯡꯂꯤꯉꯩꯗ ꯊꯣꯛꯈꯤꯕꯅꯤ꯫ ꯃꯤ ꯌꯥꯝꯃꯟꯅ ꯇꯤꯟꯈꯤꯕꯅ ꯃꯔꯝ ꯑꯣꯏꯔꯒ ꯃꯤꯌꯥꯝ ꯃꯔꯛꯇ ꯁꯣꯔ ꯐꯨꯟꯕ ꯌꯥꯎꯔꯛꯄꯗꯒꯤ ꯆꯦꯟꯊꯣꯔꯛꯄꯗ ꯑꯃꯅ ꯑꯃꯒ ꯅꯦꯠꯁꯤꯟꯅꯗꯨꯅ ꯃꯤꯑꯣꯏꯁꯤꯡ ꯑꯗꯨ ꯂꯩꯈꯤꯗꯕꯅꯤ ꯍꯥꯏꯅ ꯄꯨꯂꯤꯁꯅ ꯐꯣꯡꯗꯣꯛꯈ꯭ꯔꯦ꯫ ꯃꯤꯑꯣꯏ 150 ꯔꯣꯝ ꯁꯣꯛꯄꯗꯒꯤ ꯍꯣꯁꯄꯤꯇꯥꯜꯗ ꯄꯨꯈꯠꯈ꯭ꯔꯦ ꯍꯥꯏꯔꯤ꯫ ꯔꯥꯖꯦꯁ ꯁꯤꯡ ꯀꯧꯕ ꯄꯨꯂꯤꯁ ꯑꯣꯐꯤꯁꯥꯔ ꯑꯃꯅ ꯍꯥꯏꯈꯤꯕꯗ, ꯃꯐꯝꯗꯨꯗ ꯃꯤꯑꯣꯏ 5000 ꯔꯣꯝ ꯈꯛꯇꯃꯛ ꯄꯨꯟꯕ ꯌꯥꯕꯒꯤ ꯑꯌꯥꯕ ꯄꯤꯕꯅꯤ, ꯑꯗꯨꯕꯨ ꯃꯤꯑꯣꯏ 15000 ꯔꯣꯝ ꯊꯧꯔꯝꯗꯨꯗ ꯇꯤꯟꯈꯤ꯫ ꯊꯧꯔꯝꯗꯨꯗ ꯁꯔꯨꯛ ꯌꯥꯔꯨꯕ ꯖ꯭ꯌꯣꯇꯤ ꯀꯧꯕ ꯃꯤꯑꯣꯏ ꯑꯃꯅ ꯂꯣꯀꯦꯜ ꯃꯦꯗꯤꯌꯥꯗ ꯅꯦꯠꯁꯤꯟꯅꯕꯒꯤ ꯊꯧꯗꯣꯛ ꯑꯗꯨ ꯊꯧꯔꯝ ꯑꯗꯨ ꯍꯦꯛ ꯂꯣꯏꯕꯒ ꯊꯣꯛꯈꯤꯕꯅꯤ꯫ ꯃꯤꯌꯥꯝ ꯑꯗꯨ ꯊꯣꯛꯂꯛꯅꯕꯒꯤ ꯂꯝꯕꯤ ꯂꯩꯇꯕꯗꯒꯤ ꯑꯃꯒ ꯑꯃꯒ ꯅꯦꯠꯁꯤꯟꯅꯈꯤꯕꯅꯤ ꯍꯥꯏꯔꯤ꯫ ꯍꯧꯖꯤꯛ ꯁꯥꯟꯅꯕꯒꯤ ꯄꯥꯎ ꯄꯤꯖꯔꯤ꯫ ꯁ꯭ꯄꯣꯔꯠ ꯑꯦꯁꯣꯁꯤꯌꯦꯁꯟ, DSA, ꯀꯛꯆꯤꯡꯅ ꯁꯤꯟꯗꯨꯅ ꯑꯦꯁꯣꯁꯤꯌꯦꯁꯟ ꯑꯁꯤꯒꯤ ꯄ꯭ꯂꯦꯒ꯭ꯔꯥꯎꯟꯗ ꯆꯠꯊꯔꯤꯕ 21st KSH ꯂꯩꯍꯥꯎꯗꯦꯕꯤ Memorial Super Division Football League 2024ꯒꯤ ꯉꯁꯤ ꯁꯥꯟꯅꯈꯤꯕ ꯃꯦꯆ ꯑꯅꯤꯒꯤ ꯑꯍꯥꯟꯕ ꯒ꯭ꯔꯥꯎꯟꯗ LMLCC ꯂꯥꯡꯃꯩꯗꯣꯡꯅ ꯎꯞꯁꯥ ꯃꯥꯟꯇꯕꯨ ꯄꯥꯟꯖꯜ 11ꯗ ꯊꯣꯏꯈ꯭ꯔꯦ꯫ LMLCCꯒꯤ ꯄꯥꯟꯖꯜꯁꯤꯡꯗꯨ ꯖꯔꯁꯤ ꯅꯝꯕꯔ 4 CH ꯔꯥꯍꯤꯠꯅ ꯃꯦꯆꯀꯤ ꯃꯤꯅꯤꯠ 15 ꯑꯃꯗꯤ ꯐꯥꯔꯁ ꯍꯥꯐ ꯂꯣꯏꯕꯒꯤ ꯃꯤꯅꯤꯠ 40ꯒ ꯑꯍꯥꯞꯄ ꯃꯤꯅꯤꯠ 3ꯗ ꯖꯔꯁꯤ ꯅꯝꯕꯔ 10 E Birendra ꯀꯨꯃꯥꯔꯅ ꯃꯤꯅꯤꯠ 39, 50 ꯑꯃꯗꯤ 59, ꯖꯔꯁꯤ ꯅꯝꯕꯔ 9 E ꯑꯕꯤꯅꯥꯁꯅ ꯃꯤꯅꯤꯠ 46, 49 ꯑꯃꯗꯤ 78, ꯑꯗꯨꯒ ꯖꯔꯁꯤ ꯅꯝꯕꯔ 70 E ꯑꯕꯤꯅꯥꯁꯅ ꯃꯤꯅꯤꯠ 73 ꯑꯃꯗꯤ 75ꯗ ꯆꯟꯈꯤ꯫ ꯎꯞꯁꯥ ꯃꯥꯟꯇꯒꯤ ꯄꯥꯟꯖꯜꯗꯨꯅ ꯖꯔꯁꯤ ꯅꯝꯕꯔ 7 L ꯖꯦꯠꯂꯤꯅ ꯃꯤꯅꯤꯠ 51 ꯆꯠꯄꯗ ꯆꯟꯈꯤꯕꯅꯤ꯫ ꯂꯤꯒ ꯑꯁꯤꯒꯤ ꯉꯁꯤꯒꯤ ꯑꯅꯤꯁꯨꯕ ꯒ꯭ꯔꯥꯎꯟꯗꯅ SWC ꯋꯥꯏꯈꯣꯡꯅ LYA ꯋꯥꯉꯧꯕꯨ ꯄꯥꯟꯖꯜ 4ꯗ ꯊꯣꯏꯈꯤ꯫ SWC ꯋꯥꯏꯈꯣꯡꯒꯤ ꯄꯥꯟꯖꯜꯁꯤꯡꯗꯨ ꯖꯔꯁꯤ ꯅꯝꯕꯔ 7 H ꯇꯣꯝꯕꯅ ꯃꯤꯅꯤꯠ 25, 69 ꯑꯃꯗꯤ 73ꯗ, ꯖꯔꯁꯤ ꯅꯝꯕꯔ 19 N ꯁꯪꯀꯔꯅ ꯃꯤꯅꯤꯠ 59ꯗ ꯆꯟꯈꯤ꯫ ꯂꯤꯒ ꯑꯁꯤꯗ SWC ꯋꯥꯏꯈꯣꯡꯅ ꯄꯣꯏꯟꯠ 18 ꯐꯪꯗꯨꯅ ꯑꯍꯥꯟꯕ, YWU ꯀꯛꯆꯤꯡꯅ ꯄꯣꯏꯟꯠ 15 ꯐꯪꯗꯨꯅ ꯑꯅꯤꯁꯨꯕ ꯑꯃꯗꯤ ꯁꯥꯎ ꯀꯛꯆꯤꯡꯅ ꯄꯣꯏꯟꯠ 13 ꯐꯪꯗꯨꯅ ꯑꯍꯨꯝꯁꯨꯕꯗ ꯂꯩꯔꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯅ ꯄꯤꯖꯔꯤ꯫ ꯃꯅꯤꯄꯨꯔꯒꯤ ꯇꯣꯉꯥꯟ ꯇꯣꯉꯥꯟꯕ ꯃꯔꯨꯑꯣꯏꯕ ꯇꯨꯔꯦꯜꯁꯤꯡ ꯏꯁꯤꯡ ꯏꯃꯥꯏ ꯈꯨꯗꯣꯡꯊꯤꯅꯤꯡꯉꯥꯏ ꯑꯣꯏꯕ ꯃꯑꯣꯡꯗ ꯆꯦꯜꯂꯦ꯫ ꯏꯝꯐꯥꯜꯒꯤ ꯃꯐꯝ ꯀꯌꯥꯗ ꯏꯁꯤꯡ ꯊꯨꯝꯖꯤꯟꯈ꯭ꯔꯦ꯫ ꯅꯨꯃꯤꯠ ꯅꯤꯅꯤꯒꯤ ꯑꯣꯏꯕ India Toward $7 Trillion Economy by 2030 ꯍꯥꯏꯕ ꯍꯤꯔꯝꯗ ꯁꯦꯃꯤꯅꯥꯔ ꯄꯥꯡꯊꯣꯛꯈ꯭ꯔꯦ꯫ ꯀꯣꯀꯣꯃꯤ ꯑꯃꯗꯤ UNCꯅ ꯃꯅꯤꯄꯨꯔꯗ NRC ꯑꯊꯨꯕꯗ ꯆꯠꯅꯍꯟꯅꯕ ꯒꯚꯔꯅꯔꯒꯤ ꯈꯨꯠꯊꯥꯡꯗ ꯄ꯭ꯔꯥꯏꯝ ꯃꯤꯅꯤꯁꯇꯔꯗ ꯃꯦꯃꯣꯔꯦꯟꯗꯝ ꯄꯤꯁꯤꯟꯈ꯭ꯔꯦ꯫ ꯂꯣꯏꯅꯅ ꯎꯠꯇꯔ ꯄ꯭ꯔꯗꯦꯁꯀꯤ ꯍꯥꯊ꯭ꯔꯥꯁ ꯗꯤꯁꯇ꯭ꯔꯤꯛꯇ ꯃꯤꯌꯥꯝ ꯅꯦꯠꯁꯤꯟꯅꯕꯒꯤ ꯊꯧꯗꯣꯛꯇ ꯃꯤꯑꯣꯏ 60ꯃꯨꯛ ꯁꯤꯈ꯭ꯔꯦ꯫ ꯏꯃꯦꯖ ꯄꯥꯎꯗꯝ ꯉꯁꯤꯒꯤꯗꯤ ꯃꯇꯥꯡ ꯑꯁꯤꯗ ꯂꯣꯏꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛꯀ ꯍꯟꯅ ꯈꯨꯔꯨꯝꯖꯔꯤ꯫